ꯈꯨꯔꯨꯝꯖꯔꯤ, good morning to all. Tom TVꯒꯤ The Morning Talk, Raising the Voice ꯍꯥꯏꯕ ꯊꯧꯔꯝꯗ ꯃꯤꯠꯌꯦꯡ ꯇꯥꯕꯤꯕ ꯄꯨꯝꯅꯃꯛꯄꯨ ꯀꯤꯁꯣꯔ ꯆꯟꯗ꯭ꯔ ꯋꯥꯡꯈꯦꯝꯆꯥꯅ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯄꯥꯎꯆꯦꯁꯤꯡꯗ ꯑꯍꯥꯟꯕ ꯂꯥꯏꯃꯥꯏꯗ ꯃꯔꯨꯑꯣꯏꯕ ꯄꯥꯎ ꯑꯣꯏꯅ ꯀꯔꯤ ꯀꯔꯤ ꯐꯣꯡꯅꯔꯤꯕꯒꯦ ꯍꯥꯏꯕꯗꯨ ꯑꯍꯥꯟꯕꯃꯛꯇꯗ ꯃꯤꯠꯌꯦꯡ ꯇꯥꯃꯤꯟꯅꯁꯤ꯫ ꯑꯍꯥꯟꯕꯗ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯇ ꯍꯧꯖꯤꯛ ꯐꯣꯡꯂꯤꯕꯁꯤ ꯄꯪꯎꯟꯗ ꯎꯟꯈꯠꯅꯔꯦ, ꯗꯦꯜꯂꯤꯗ ꯄꯪꯄꯥꯏꯗ ꯄꯥꯏꯁꯤꯟꯈ꯭ꯔꯦ꯫ NPPꯗꯤ ꯍꯥꯏ ꯂꯦꯚꯦꯜꯒꯤ ꯋꯥꯔꯦꯞ ꯏꯟꯒꯅꯤ, ꯖꯌꯟꯇꯀꯨꯃꯥꯔ, ꯑꯗꯨꯒ CMꯒꯤ ꯃꯊꯛꯇ ꯏꯟꯀ꯭ꯋꯥꯏꯔꯤ ꯇꯧꯒꯗꯕꯅꯤ, CPI꯫ ꯃꯊꯪꯗ ꯄꯣꯛꯅꯐꯝꯗ N ꯕꯤꯔꯦꯟꯅ ꯄ꯭ꯔꯍꯂꯥꯗ ꯄꯇꯦꯜ, ꯀꯤꯔꯦꯟ ꯔꯤꯖꯤꯖꯨ ꯎꯅꯈ꯭ꯔꯦ, BJPꯒꯤ ꯃꯤꯅꯤꯁꯇꯔ, MLAꯁꯤꯡ ꯗꯦꯜꯂꯤꯗ ꯆꯪꯁꯤꯟꯈ꯭ꯔꯦ ꯍꯥꯏꯕ ꯑꯃ, ꯑꯗꯨꯒ ꯄ꯭ꯔꯍꯂꯥꯗ ꯄꯇꯦꯜꯒ ꯃꯅꯤꯄꯨꯔꯒꯤ ꯑꯥꯔꯠ ꯑꯦꯟ ꯀꯜꯆꯔ ꯆꯥꯎꯈꯠꯍꯟꯅꯅꯕ ꯀꯨꯞꯅ ꯈꯟꯅꯔꯛꯂꯦ ꯍꯥꯏꯕ ꯖꯌꯟꯇꯀꯨꯃꯥꯔꯒꯤ ꯋꯥꯐꯝ ꯑꯃꯁꯨ ꯄꯣꯛꯅꯐꯝꯗ ꯐꯣꯡꯂꯤ꯫ ꯃꯊꯪꯗ ꯍꯨꯏꯌꯦꯟ ꯂꯥꯟꯄꯥꯎꯗ CM ꯕꯤꯔꯦꯟꯅ ꯀꯤꯔꯦꯟ ꯔꯤꯖꯤꯖꯨ ꯑꯃꯁꯨꯡ ꯄ꯭ꯔꯍꯂꯥꯗ ꯁꯤꯡ ꯄꯇꯦꯜ ꯎꯅꯈ꯭ꯔꯦ, ꯗꯦꯄꯨꯇꯤ ꯆꯤꯐ ꯃꯤꯅꯤꯁꯇꯔ ꯖꯣꯏꯀꯨꯃꯥꯔ, ꯃꯤꯅꯤꯁꯇꯔ ꯕꯤꯁ꯭ꯋꯖꯤꯠ ꯑꯃꯗꯤ MLA ꯀꯌꯥ ꯗꯦꯜꯂꯤꯗ ꯊꯣꯝꯖꯤꯟꯈ꯭ꯔꯦ ꯍꯥꯏꯕ ꯄꯥꯎ ꯑꯃ ꯍꯨꯏꯌꯦꯟ ꯂꯥꯟꯄꯥꯎꯒꯤ ꯑꯍꯥꯟꯕ ꯂꯥꯏꯃꯥꯏꯗ ꯌꯥꯎꯔꯤ꯫ ꯍꯨꯏꯌꯦꯟ ꯂꯥꯟꯄꯥꯎꯒꯤ ꯑꯇꯣꯞꯄ ꯄꯥꯎ ꯑꯃꯅ NPPꯒꯤꯗꯤ ꯄꯥꯔꯇꯤ ꯂꯨꯆꯤꯡꯕꯁꯤꯡꯒꯤ ꯐꯤꯔꯦꯞꯇ ꯆꯠꯀꯅꯤ ꯍꯥꯏꯕ ꯖꯌꯟꯇꯀꯨꯃꯥꯔꯒꯤ ꯋꯥꯐꯝ ꯃꯌꯦꯛ ꯁꯦꯡꯅ ꯄꯜꯂꯤ꯫ ꯃꯊꯪꯗ ꯅꯍꯥꯔꯣꯜꯒꯤ ꯊꯧꯗꯥꯡꯗ ꯑꯍꯥꯟꯕ ꯂꯩꯃꯥꯏꯗ ꯌꯥꯎꯔꯤꯕꯁꯤ CMꯅ ꯌꯨꯅꯤꯌꯟ ꯃꯤꯅꯤꯁꯇꯔ ꯄ꯭ꯔꯍꯂꯥꯗ ꯁꯤꯡ ꯄꯇꯦꯜ ꯑꯃꯁꯨꯡ ꯔꯤꯖꯤꯖꯨ ꯎꯅꯈ꯭ꯔꯦ꯫ ꯉꯁꯤ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯊꯥꯔꯥꯃꯟꯒ ꯎꯅꯒꯗꯧꯔꯤ ꯍꯥꯏꯕ ꯋꯥꯐꯝ ꯑꯃ ꯅꯍꯥꯔꯣꯜꯒꯤ ꯊꯧꯗꯥꯡꯗ ꯃꯌꯦꯛ ꯁꯦꯡꯅ ꯄꯜꯂꯤ꯫ ꯃꯊꯪꯗ ꯁꯅꯥ ꯂꯩꯕꯥꯛꯇ ꯐꯣꯡꯂꯤꯕ ꯑꯩꯈꯣꯏꯒꯤ ꯍꯦꯗꯂꯥꯏꯟꯁ ꯑꯣꯏꯅ ꯌꯥꯎꯔꯤꯕꯁꯤ ꯗꯦꯜꯂꯤꯗ ꯆꯦꯟꯁꯤꯟꯈꯤꯕꯗꯒꯤ ꯏꯝꯐꯥꯜꯗ ꯃꯤꯅꯤꯁꯇꯔ ꯑꯅꯤꯈꯛ ꯂꯩꯍꯧꯔꯦ ꯍꯥꯏꯕ ꯌꯥꯝ ꯐꯖꯕ ꯀꯦꯞꯁꯟ ꯑꯃꯒ ꯂꯣꯏꯅꯅ ꯌꯥꯎꯔꯤ꯫ ꯑꯗꯨꯒꯤꯁꯨ ꯃꯊꯛꯇ ꯑꯩꯈꯣꯏꯒꯤ ꯁꯕ ꯍꯦꯗꯂꯥꯏꯟꯁ ꯑꯣꯏꯅ ꯇꯥꯏꯁꯤꯟꯅꯧ ꯌꯥꯗ꯭ꯔꯒꯗꯤ ꯄ꯭ꯔꯦꯁꯤꯗꯦꯟꯠ ꯔꯨꯜ ꯊꯝꯂꯕ ꯌꯥꯏ ꯍꯥꯏꯕ ꯑꯣꯕꯖꯔꯚꯔꯁꯤꯡꯒꯤ ꯑꯗꯨꯒꯨꯝꯕ ꯋꯥꯈꯜꯂꯣꯟ ꯑꯃꯁꯨ ꯌꯥꯝ ꯃꯌꯦꯛ ꯁꯦꯡꯅ ꯁꯅꯥ ꯂꯩꯕꯥꯛꯇ ꯐꯣꯡꯕꯤꯔꯤ꯫ ꯑꯗꯨꯒ ꯂꯝꯖꯤꯡꯕ ꯇꯥꯏꯝꯁꯇ ꯌꯥꯎꯔꯤꯕ ꯑꯁꯤ ꯑꯍꯥꯟꯕꯗ ꯐꯥꯏꯅꯥꯟꯁꯤꯌꯦꯜ ꯗꯤꯁꯤꯄ꯭ꯂꯤꯟ ꯂꯩꯇꯕ ꯂꯩꯉꯥꯛ ꯑꯁꯤ ꯗꯤꯁꯃꯤꯁ ꯇꯧꯗꯨꯅ CMꯒꯤ ꯃꯊꯛꯇ ꯊꯤꯒꯠꯂꯨ ꯍꯥꯏꯕ ꯑꯗꯨꯒꯨꯝꯕ CPIꯒꯤ, ꯑꯩꯈꯣꯏꯒꯤ ꯂꯦꯐ ꯄꯥꯔꯇꯤꯒꯤ ꯑꯗꯨꯒꯤ ꯗꯤꯃꯥꯟ꯫ ꯑꯗꯨꯒ ꯑꯃꯅ ꯍꯧꯈꯤꯕ ꯆꯍꯤ 15ꯗ RBIꯅ ꯍꯛꯊꯦꯡꯅꯅ ꯊꯤꯡꯖꯤꯜꯂꯛꯈꯤꯕꯗꯤ ꯑꯃꯨꯛꯇ ꯌꯥꯎꯈꯤꯗ꯭ꯔꯤ ꯍꯥꯏꯕ ꯆꯤꯡꯂꯦꯟ ꯃꯩꯁꯅꯥꯝꯒꯤ ꯑꯗꯨꯒꯨꯝꯕ ꯃꯥꯒꯤ ꯐꯖꯔꯕ ꯋꯥꯈꯜꯂꯣꯟ ꯑꯃ ꯂꯝꯖꯤꯡꯕ ꯇꯥꯏꯝꯁꯇ ꯐꯣꯡꯂꯤ꯫ ꯑꯗꯨꯒ ꯑꯔꯣꯏꯕꯗ ꯏꯆꯦꯜ ꯑꯦꯛꯁꯄ꯭ꯔꯦꯁꯇ ꯌꯥꯎꯔꯤꯕ ꯑꯁꯤ ꯑꯩꯈꯣꯏꯒꯤ ꯄꯣꯂꯤꯇꯤꯀꯦꯜꯒꯤ ꯑꯣꯏꯅ ꯁ꯭ꯇꯦꯠ ꯒꯚꯔꯟꯃꯦꯟꯠ ꯃꯇꯝ ꯈꯔ ꯁꯁꯄꯦꯟ ꯇꯧꯔꯒ ꯑꯣꯚꯔꯗ꯭ꯔꯥꯐ ꯇꯥꯍꯟꯕꯒꯤꯗꯃꯛ CMꯒꯤ ꯃꯊꯛꯇ ꯏꯟꯀ꯭ꯋꯥꯏꯔꯤ ꯇꯧꯒꯗꯕꯅꯤ ꯍꯥꯏꯕ ꯑꯗꯨꯒꯨꯝꯕ CPI ꯁꯣꯇꯤꯟ ꯀꯨꯃꯥꯔꯒꯤ ꯗꯤꯃꯥꯟ ꯂꯣꯏꯅ ꯂꯣꯏꯅꯅ ꯑꯩꯈꯣꯏꯒꯤ ꯁ꯭ꯄꯣꯔꯠꯁ ꯌꯨꯅꯤꯚꯔꯁꯤꯇꯤ ꯁꯥꯕ ꯍꯧꯔꯒꯅꯤ ꯍꯥꯏꯕ ꯊꯥꯖꯕ ꯄꯤꯔꯛꯈ꯭ꯔꯦ꯫ ꯇꯨꯔꯤꯖꯝ ꯍꯦꯟꯅ ꯆꯥꯎꯈꯠꯍꯟꯅꯕꯁꯨ ꯊꯕꯛ ꯄꯥꯏꯈꯠꯂꯒꯅꯤ ꯍꯥꯏꯕ ꯑꯗꯨꯒꯨꯝꯕ CMꯅ ꯑꯩꯈꯣꯏꯒꯤ ꯀꯤꯔꯦꯟ ꯔꯤꯖꯤꯖꯨ ꯎꯅꯔꯨꯕꯒꯤ ꯋꯥꯐꯝ ꯑꯃ ꯏꯆꯦꯜ ꯑꯦꯛꯁꯄ꯭ꯔꯦꯁꯇ ꯄꯜꯂꯤ꯫ ꯍꯥꯏꯔꯤꯕ ꯑꯩꯈꯣꯏꯒꯤ ꯉꯁꯤ ꯐꯣꯡꯂꯤꯕ ꯄꯥꯎꯆꯦꯁꯤꯡꯗ ꯌꯥꯎꯔꯤꯕ ꯑꯩꯈꯣꯏꯒꯤ ꯑꯍꯥꯟꯕ ꯂꯥꯏꯃꯥꯏꯗ ꯌꯥꯎꯔꯤꯕ ꯃꯔꯨꯑꯣꯏꯕ ꯄꯥꯎꯁꯤꯡ ꯆꯥꯎꯔꯥꯛꯅ ꯑꯩꯈꯣꯏ ꯊꯝꯖꯈ꯭ꯔꯕꯒꯤ ꯃꯇꯨꯡꯗ, ꯉꯁꯤ ꯑꯁꯤ ꯑꯩꯈꯣꯏꯒꯤ ꯂꯩꯔꯤꯕ ꯃꯅꯤꯄꯨꯔꯗ ꯑꯗꯨꯒꯨꯝꯕ ꯂꯩꯉꯥꯛꯂꯣꯟꯒꯤ ꯄꯣꯂꯤꯇꯤꯀꯦꯜꯒꯤ ꯑꯣꯏꯕ ꯑꯩꯈꯣꯏꯒꯤ ꯇꯪꯗꯨ ꯂꯩꯇꯥꯗꯕ ꯐꯤꯕꯝ ꯑꯃ ꯂꯩꯕꯅ, ꯉꯁꯤ ꯑꯩꯈꯣꯏꯅ ꯀꯧꯁꯤꯟꯖꯔꯤꯕ, ꯑꯩꯈꯣꯏꯅ ꯂꯦꯡꯁꯤꯟꯖꯔꯤꯕ ꯑꯩꯈꯣꯏꯒꯤ ꯒꯦꯁ ꯑꯁꯤ ꯑꯇꯩ ꯀꯅꯥꯁꯨ ꯅꯠꯇꯦ꯫ ꯍꯤ ꯏꯁ ꯑꯩꯈꯣꯏꯒꯤ ꯚꯦꯇꯔꯟ ꯖꯔꯅꯦꯂꯤꯁ ꯑꯣꯏꯕ ꯈꯛꯇ ꯅꯠꯇꯅ ꯑꯩꯈꯣꯏꯒꯤ ꯄꯣꯂꯤꯇꯤꯀꯦꯜ ꯑꯦꯅꯥꯂꯤꯁ ꯑꯃꯁꯨ ꯑꯣꯏꯕꯤꯔꯤꯕ ꯑꯩꯒꯥ ꯂꯥꯏꯊꯧꯕꯝ ꯁꯔꯠꯆꯟꯗ꯭ꯔꯅꯤ꯫ ꯑꯩꯒꯥꯕꯨ ꯇꯔꯥꯝꯅ ꯑꯣꯛꯆꯔꯤ꯫ ꯑꯩꯒꯥ, ꯉꯁꯤꯒꯤ ꯑꯩꯈꯣꯏꯅ ꯎꯔꯤꯕ ꯄꯥꯎꯆꯦꯁꯤꯡꯗ ꯌꯥꯎꯔꯤꯁꯤ ꯍꯧꯖꯤꯛ ꯂꯩꯔꯤꯕ ꯃꯅꯤꯄꯨꯔꯒꯤ ꯂꯩꯉꯥꯛꯀꯤ ꯑꯣꯏꯕ ꯇꯪꯗꯨ ꯂꯩꯇꯥꯗꯕ, ꯑꯩꯈꯣꯏ ꯆꯃꯝꯅꯕꯒꯤ ꯑꯩꯈꯣꯏꯒꯤ ꯋꯥꯐꯝ ꯂꯩꯔꯤꯕ ꯋꯥꯊꯣꯛꯁꯤꯅ ꯑꯣꯜꯃꯣꯁ ꯑꯣꯜ ꯑꯩꯈꯣꯏꯒꯤ ꯄꯥꯎꯆꯦꯁꯤꯡꯗ ꯃꯁꯤ ꯍꯦꯗꯂꯥꯏꯟꯁ ꯑꯣꯏꯅ ꯐꯣꯡꯅꯔꯦ ꯍꯥꯏꯕ ꯇꯥꯔꯦ꯫ ꯑꯗꯨꯅ ꯁꯝꯖꯤꯜꯂꯛꯑꯒ ꯑꯩꯒꯥ, ꯃꯁꯤ ꯂꯩꯔꯤꯕ ꯍꯧꯖꯤꯛꯀꯤ ꯐꯤꯕꯝꯁꯤꯗꯩꯁꯤꯗ ꯑꯩꯒꯥꯒꯤ ꯑꯣꯏꯕ ꯃꯣꯠ ꯈꯤꯇꯪ ꯊꯝꯕꯤꯒꯅꯤ꯫ ꯍꯣꯏ, ꯍꯧꯖꯤꯛ ꯂꯩꯔꯤꯕ ꯒꯚꯔꯟꯃꯦꯟꯠꯀꯤ ꯑꯃꯁꯨꯡ ꯄꯥꯔꯇꯤ ꯃꯅꯨꯡꯒꯤ, ꯑꯗꯨꯒ ꯀꯣꯑꯣꯂꯤꯁꯟ ꯄꯥꯔꯠꯅꯔꯁꯤꯡꯒꯤ ꯂꯩꯔꯤꯕ ꯑꯆꯧꯕ ꯀ꯭ꯔꯥꯏꯁꯤꯁ ꯑꯃ ꯑꯣꯄꯟꯂꯤ ꯊꯣꯔꯛꯄꯁꯦ, ꯍꯧꯖꯤꯛ ꯀꯤꯁꯣꯔꯆꯥꯟꯅ ꯇꯥꯛꯄꯤꯈꯤꯕ ꯉꯁꯥꯏꯒꯤ ꯅ꯭ꯌꯨꯁ ꯍꯦꯗꯂꯥꯏꯟ ꯃꯌꯥꯝ ꯑꯃꯒꯤ ꯀꯔꯤꯒꯤ ꯉꯁꯤꯒꯤꯁꯤꯗ ꯑꯌꯥꯝꯕ ꯂꯣꯏꯅ ꯌꯥꯎꯈ꯭ꯔꯦ꯫ ꯑꯗꯨ ꯍꯥꯏꯔꯤꯕ ꯅ꯭ꯌꯨꯁꯁꯤꯡ ꯑꯁꯦ ꯑꯌꯥꯝꯕ ꯏꯃꯥꯟ ꯃꯥꯟꯅꯕ ꯉꯥꯛꯇꯅꯤ, ꯀꯩꯁꯨ ꯑꯔꯥꯟꯕ ꯚꯥꯞꯅ ꯁꯥꯖꯤꯟꯕ ꯑꯃꯠꯇ ꯅꯠꯇꯦ꯫ ꯍꯣꯏ꯫ ꯂꯣꯏꯅꯃꯛꯁꯤ ꯀꯩꯅꯣ ꯉꯥꯛꯇꯅꯤ꯫ ꯑꯗꯨꯒ ꯀꯔꯤꯒꯨꯝꯕ ꯚꯥꯞꯅ ꯁꯥꯗꯅ ꯈꯣꯠꯇꯅ ꯃꯥꯔꯤꯗꯅ ꯇꯧꯕ ꯑꯗꯨꯒꯨꯝꯕ ꯄꯥꯎ ꯑꯣꯏꯔꯒꯗꯤ, ꯀꯅꯥꯒꯨꯝꯕ ꯑꯩꯈꯣꯏꯒꯤ ꯔꯤꯗꯔꯁꯤꯡꯗ ꯅꯠꯇ꯭ꯔꯒ ꯚ꯭ꯌꯨꯋꯔꯁꯤꯡꯗ ꯃꯤꯁꯂꯤꯗ ꯇꯧꯕꯅꯦꯅ ꯂꯧꯕ ꯌꯥꯏ꯫ ꯑꯗꯨꯕꯨ ꯉꯁꯤꯒꯤ ꯐꯣꯡꯂꯤꯕꯁꯤ ꯑꯌꯥꯝꯕꯅ ꯂꯣꯏꯅꯃꯛ ꯑꯩꯈꯣꯏꯒꯤ ꯑꯦꯛꯆꯨꯋꯦꯜ ꯀꯩꯅꯣ ꯑꯣꯏꯕ ꯕꯦꯁ ꯂꯩꯕ ꯉꯥꯛꯇꯅꯤ꯫ ꯑꯗꯨꯅ ꯃꯁꯤꯗ ꯑꯩꯅ ꯍꯥꯏꯖꯅꯤꯡꯕꯗꯤ, ꯁꯔꯀꯥꯔ ꯃꯅꯨꯡꯗ ꯁꯤꯒꯨꯝꯕ ꯀ꯭ꯔꯥꯏꯁꯤꯁ ꯑꯃ ꯂꯥꯛꯄ, ꯂꯤꯗꯔꯁꯤꯞ ꯀ꯭ꯔꯥꯏꯁꯤꯁ ꯅꯠꯇꯦ ꯍꯥꯏꯔꯒꯁꯨ ꯑꯣꯄꯟꯂꯤ ꯑꯗꯨꯝ ꯈꯪꯉꯕꯅꯤ, ꯂꯤꯗꯔꯁꯤꯞ ꯀ꯭ꯔꯥꯏꯁꯤꯁ ꯂꯩꯔꯦ ꯍꯧꯖꯤꯛ꯫ ꯍꯣꯏ, ꯍꯣꯏ꯫ ꯃꯁꯤ ꯍꯧꯈꯤꯕ ꯁꯔꯀꯥꯔ ꯃꯌꯥꯝ ꯑꯃꯒꯤ ꯃꯃꯥꯡꯗ, ꯑꯦꯟꯇꯤ ꯗꯤꯐꯦꯛꯁꯟ ꯂꯣ ꯂꯩꯇ꯭ꯔꯤꯉꯩꯒꯤ ꯃꯃꯥꯡꯗꯁꯨ ꯀꯌꯥ ꯑꯃ ꯊꯣꯛꯈꯤ꯫ ꯃꯗꯨꯗꯗꯤ ꯌꯥꯝꯅ ꯀꯣꯝꯃꯝꯃꯤ, ꯃꯟꯇ꯭ꯔꯤ ꯃꯁꯤꯡꯁꯤ ꯂꯤꯃꯤꯇꯦꯁꯟ ꯂꯩꯇꯕ, ꯑꯣꯏꯅꯤꯡꯕꯗ ꯑꯣꯏꯕ ꯌꯥꯕ, 60ꯒꯤ ꯃꯅꯨꯡꯗ 30 ꯍꯦꯟꯅꯒ ꯃꯟꯇ꯭ꯔꯤ ꯑꯣꯏꯕ ꯌꯥꯔꯝꯕ꯫ ꯑꯗꯨ ꯌꯥꯝꯃꯟꯈꯤꯗꯅ ꯑꯩꯈꯣꯏꯒꯤ ꯊ꯭ꯔꯤ ꯇꯌꯥꯔ ꯁꯤꯁꯇꯦꯝꯗꯒ ꯃꯟꯇ꯭ꯔꯤꯁꯤ, ꯃꯟꯇ꯭ꯔꯤ ꯁꯨꯡꯑꯣꯏ ꯑꯣꯏꯗ꯭ꯔꯤꯕ, ꯀꯔꯤꯝꯇ ꯑꯦꯛꯁꯄꯤꯔꯤꯌꯦꯟꯁ ꯂꯩꯇ꯭ꯔꯤꯕ ꯃꯤꯗꯨꯗꯩꯗ ꯀꯦꯕꯤꯅꯦꯠ ꯄꯤꯁꯤꯟꯕ ꯍꯥꯏꯁꯦ ꯃꯥꯏ ꯂꯥꯏꯐ ꯃꯥꯡꯉꯦꯕ꯫ ꯋꯥꯟꯁ ꯆꯤꯐ ꯃꯤꯅꯤꯁꯇꯔ ꯑꯣꯏꯔꯕꯗꯤ ꯃꯥꯏ ꯂꯥꯏꯐꯁꯦ ꯆꯤꯐ ꯃꯤꯅꯤꯁꯇꯔ ꯅꯠꯇ꯭ꯔꯗꯤ ꯌꯥꯗꯕꯒꯤ ꯐꯤꯕꯝ ꯂꯩꯌꯦꯕ꯫ ꯑꯗꯨꯅ ꯑꯩꯈꯣꯏꯒꯤꯗꯗꯤ ꯀꯦꯕꯤꯅꯦꯠ, ꯀꯦꯕꯤꯅꯦꯠ ꯑꯅ ꯄꯪꯇꯧ ꯇꯧꯏ꯫ ꯁ꯭ꯇꯦꯠ ꯃꯤꯅꯤꯁꯇꯔ, ꯑꯗꯒꯤ ꯗꯤꯄꯨꯇꯤ ꯀꯩꯅꯣꯒꯤ ꯃꯤꯅꯤꯁꯇꯔ ꯀꯥꯏꯅ ꯊ꯭ꯔꯤ ꯇꯌꯥꯔꯒ ꯇꯧꯒꯗꯧꯕ ꯃꯌꯥꯝꯁꯦ ꯊꯥꯏꯅꯗꯤ ꯇꯧꯔꯝꯃꯤ, ꯍꯧꯖꯤꯛꯇꯤ ꯇꯧꯗ꯭ꯔꯦ꯫ ꯑꯗꯨꯅ ꯍꯦꯛ ꯆꯥꯎꯕ ꯄꯣꯛꯄꯨ ꯄꯣꯛꯂꯛꯑꯗꯤ ꯁꯣꯁꯇꯤ ꯄꯨꯖꯥꯗꯒꯤ ꯑꯩꯗꯤ ꯃꯟꯇ꯭ꯔꯤ ꯑꯣꯏꯗꯧꯅꯦꯅ ꯍꯦꯛꯇ ꯈꯟꯕ, ꯃꯟꯇ꯭ꯔꯤꯁꯨ ꯀꯟꯅ ꯈ꯭ꯋꯥꯏꯗꯒꯤ ꯆꯥꯎꯕ ꯃꯟꯇ꯭ꯔꯤ, ꯆꯤꯐ ꯃꯤꯅꯤꯁꯇꯔ ꯐꯥꯎ ꯑꯦꯝ ꯇꯧꯅꯔꯛꯑꯕꯅꯦꯕ꯫ ꯑꯩꯁꯨ ꯄ꯭ꯔꯖꯥꯒꯤ ꯃꯤꯍꯨꯠꯅꯦꯅ꯫ ꯁꯤꯒꯤ ꯋꯥꯐꯝ ꯑꯁꯦ ꯃꯇꯤꯛ ꯃꯄꯥ ꯆꯥꯗꯅ ꯑꯩꯈꯣꯏꯒꯤ ꯀꯥ ꯍꯦꯟꯅ ꯋꯥꯈꯜ ꯈꯟꯕꯁꯤꯁꯨ ꯄꯕ꯭ꯂꯤꯛ ꯂꯤꯗꯔꯅꯤ ꯍꯥꯏꯅ ꯃꯤꯌꯥꯝꯒꯤ ꯀꯩꯅꯣꯅꯦꯅ ꯄꯪꯇꯧ ꯇꯧꯕ ꯆꯨꯝꯗꯦ꯫ ꯃꯇꯤꯛꯄꯨ ꯆꯥꯔꯒꯗꯤ ꯀꯩꯁꯨ ꯀꯥꯏꯗꯦ, ꯃꯤꯌꯥꯝꯒꯤ ꯃꯤꯍꯨꯠꯅꯤ꯫ ꯑꯗꯣ ꯍꯧꯖꯤꯛ ꯆꯨꯝꯕ ꯂꯥꯟꯕ ꯑꯗꯨꯒ ꯍꯩꯕ ꯁꯤꯡꯕꯒꯤ ꯋꯥ ꯅꯠꯇꯅ ꯂꯤꯗꯔ ꯑꯃꯗꯤ BJPꯒꯤ ꯃꯅꯨꯡꯗꯒꯤ ꯃꯣꯏꯅ ꯈꯟꯖꯔꯒ ꯃꯣꯏ 21ꯒꯤ ꯃꯅꯨꯡꯗꯒꯤ ꯃꯣꯏ ꯂꯤꯗꯔ ꯑꯃ ꯁ꯭ꯔꯤ ꯕꯤꯔꯦꯟꯕꯨ ꯈꯟꯈ꯭ꯔꯦ꯫ ꯈꯟꯈꯤꯕꯁꯦ ꯍꯧꯔꯛꯄ ꯃꯇꯝꯗꯨꯗ ꯄꯦꯟꯅꯗꯕꯗꯤ ꯌꯥꯝ ꯌꯥꯎꯈꯤ, ꯑꯣꯄꯟꯂꯤ ꯑꯗꯨꯝ ꯈꯪꯉꯤ꯫ ꯁ꯭ꯔꯤ ꯕꯤꯔꯦꯟꯒꯤ ꯐꯦꯚꯔꯗ MLA, BJPꯒꯤ MLA ꯇꯔꯦꯠ ꯈꯛ ꯂꯩꯈꯤ ꯍꯥꯏ ꯃꯇꯝꯗꯨꯗ꯫ ꯑꯗꯨ ꯕꯤꯁ꯭ꯋꯖꯤꯠꯀꯤ ꯃꯥꯏꯀꯩꯗꯅ MLA 14 ꯂꯩꯈꯤ ꯍꯥꯏ꯫ ꯑꯗꯨꯕꯨ ꯍꯥꯏꯔꯤꯕ ꯃꯦꯖꯣꯔꯤꯇꯤ ꯑꯁꯦ ꯕꯤꯁ꯭ꯋꯖꯤꯠꯇ ꯂꯩꯔꯐꯥꯎꯗꯁꯨ ꯁ꯭ꯔꯤ ꯕꯤꯔꯦꯟ ꯑꯁꯦ ꯀꯣꯡꯒ꯭ꯔꯦꯁꯇꯒꯤ ꯃꯥꯒꯤ MLAꯁꯤ ꯐꯥꯎꯕ ꯔꯤꯖꯥꯏꯟ ꯇꯧꯔꯒ BJPꯗ ꯏꯂꯦꯛꯁꯟ ꯊꯦꯡꯅꯈꯤꯕꯅꯦ꯫ ꯔꯤꯖꯥꯏꯟ ꯇꯧꯔꯤꯕꯁꯦ ꯑꯥꯔꯊ ꯌꯥꯝ ꯂꯩꯌꯦꯕ, ꯔꯤꯖꯥꯏꯟ ꯇꯧꯗꯕ ꯌꯥꯔꯣꯏꯕ ꯀꯩꯅꯣꯁꯦ꯫ ꯑꯗꯨ ꯔꯤꯖꯥꯏꯟ ꯇꯧꯗ ꯍꯦꯛꯇ BJP ꯊꯣꯛꯂꯛꯑꯦ ꯀꯥꯏꯅ ꯌꯥꯕ ꯅꯠꯇꯦ꯫ ꯑꯗꯨꯅ ꯃꯁꯤ ꯍꯧꯖꯤꯛꯁꯨ ꯃꯗꯨ ꯑꯦꯄ꯭ꯂꯥꯏ ꯇꯧꯐꯝ ꯊꯣꯛꯏ꯫ ꯑꯗꯨꯅ ꯃꯗꯨꯗꯒꯤ ꯇꯧꯕ ꯃꯇꯝꯗ ꯀꯣꯡꯒ꯭ꯔꯦꯁꯇꯒꯤ ꯃꯥꯒꯤ ꯄꯥꯔꯠꯅꯔ, ꯃꯥꯒ ꯇꯤꯟꯅꯕ ꯅꯛꯅꯕ ꯄꯣꯂꯤꯇꯤꯀꯦꯜ ꯑꯩꯈꯣꯏꯒꯤ ꯀꯔꯤ ꯍꯥꯏꯅꯤ, ꯀꯥꯏꯗꯣꯡꯃꯤꯟꯅꯕ ꯌꯥꯕ ꯀꯌꯥ ꯑꯃ ꯊꯣꯔꯛꯀꯗꯧꯔꯤ ꯑꯁꯤ ꯁꯦꯟꯇ꯭ꯔꯦꯜ ꯂꯤꯗꯔꯁꯤꯞꯅ ꯈꯪꯕ, ꯑꯗꯨꯒ ꯕꯤꯔꯦꯟꯅꯁꯨ ꯃꯗꯨꯒꯤ ꯍꯣꯠꯅꯕ ꯂꯩꯕꯅꯤꯅ, ꯏꯍꯥꯟ ꯍꯥꯟꯕꯗ ꯁꯥꯝꯀꯨꯃꯥꯔꯁꯦ, ꯑꯟꯗ꯭ꯔꯣꯒꯤ ꯀꯪꯒ꯭ꯔꯦꯁꯇꯒꯤ ꯇꯧꯕ ꯁꯥꯝꯀꯨꯃꯥꯔꯁꯦ ꯊꯥꯛ ꯂꯥꯎ ꯆꯣꯡꯁꯤꯜꯂꯒ ꯃꯟꯇ꯭ꯔꯤꯁꯤ ꯄꯤꯕ ꯃꯌꯥꯝꯁꯦ ꯌꯥꯝ ꯉꯛꯅꯈꯤ꯫ ꯀꯩꯅꯣ ꯇꯧꯔꯤꯁꯤꯕꯣ ꯍꯥꯏꯅ꯫ ꯃꯁꯤ ꯆꯨꯝꯕ ꯂꯥꯟꯕ ꯈꯪꯗꯦ, ꯑꯃ ꯈꯪꯗꯦ꯫ ꯍꯧꯖꯤꯛ ꯀꯣꯡꯒ꯭ꯔꯦꯁ ꯑꯣꯏꯅꯗꯤ ꯍꯧꯖꯤꯛ ꯁꯥꯝꯀꯨꯃꯥꯔꯒꯤ ꯃꯃꯤꯡꯁꯦ ꯃꯟꯇ꯭ꯔꯤ ꯑꯣꯏꯔꯐꯥꯎꯗꯁꯨ ꯁꯥꯝꯀꯨꯃꯥꯔ ꯃꯃꯤꯡꯁꯦ ꯂꯩ꯫ ꯃꯔꯝꯗꯤ ꯀꯩꯅꯣ ꯍꯥꯏꯗ, ꯁꯥꯝꯀꯨꯃꯥꯔꯗ ꯅꯠꯇꯦ, ꯀꯣꯟꯅ ꯆꯣꯡꯁꯤꯜꯂꯛꯏꯕ ꯃꯣꯏ ꯇꯔꯦꯠ ꯑꯃ ꯅꯤꯄꯥꯟ ꯑꯄꯨꯟꯕꯁꯦ ꯍꯧꯖꯤꯛ ꯁꯨꯄ꯭ꯔꯤꯝ ꯀꯣꯔꯠꯅ, ꯑꯩꯈꯣꯏꯒꯤ ꯍꯥꯌꯔ ꯀꯣꯔꯠꯅ ꯃꯁꯤ ꯅꯣꯏꯒꯤ MLA ꯃꯁꯤꯡꯁꯦ ꯀꯅꯥ ꯀꯌꯥ ꯂꯩꯔꯤꯒꯦꯅ ꯑꯦꯁꯦꯝꯕ꯭ꯂꯤꯗ ꯍꯪꯉꯛꯄ ꯃꯇꯝꯗ ꯑꯦꯁꯦꯝꯕ꯭ꯂꯤ ꯁꯦꯀ꯭ꯔꯦꯇꯔꯤꯅ ꯀꯣꯡꯒ꯭ꯔꯦꯁꯀꯤ 28, BJPꯒꯤ ꯑꯗꯨ ꯑꯗꯨ ꯑꯣꯏꯅ NPPꯒꯤ ꯑꯗꯨ ꯂꯣꯏꯅ ꯃꯁꯤꯡꯁꯦ ꯑꯗꯨꯃꯥꯏꯅ ꯂꯩꯌꯦꯕ꯫ ꯑꯗꯨꯅ ꯍꯧꯖꯤꯛ ꯃꯣꯏꯁꯦ ꯃꯟꯇ꯭ꯔꯤ ꯑꯣꯏꯗꯨꯅ ꯔꯨꯂꯤꯡ ꯀꯩꯅꯣꯗ ꯐꯝꯕ ꯐꯥꯎꯗꯁꯨ ꯀꯣꯡꯒ꯭ꯔꯦꯁꯀꯤ ꯂꯤꯁꯇ ꯌꯥꯎꯔꯤꯕꯅꯤ꯫ ꯑꯇꯩꯗꯨꯁꯨ ꯀꯣꯡꯒ꯭ꯔꯦꯁꯀꯤ ꯂꯤꯁꯇ ꯌꯥꯎꯕꯒ ꯂꯣꯏꯅꯅ ꯀꯣꯡꯒ꯭ꯔꯦꯁ ꯂꯤꯁꯇ ꯁꯥꯏꯠꯇ ꯐꯝꯃꯤꯕ꯫ ꯑꯗꯨꯅ ꯍꯧꯖꯤꯛ ꯑꯦꯟꯇꯤ ꯗꯤꯐꯦꯛꯁꯟ ꯂꯣꯒꯤꯁꯨ ꯌꯥꯝꯅ ꯂꯨꯔꯕ ꯑꯃ, ꯒꯚꯔꯟꯃꯦꯟꯠꯁꯤꯕꯨ ꯁꯧꯒꯠꯂꯤ ꯍꯥꯏ, ꯁꯧꯒꯠꯇꯕ ꯍꯥꯏ, ꯃꯌꯥꯝ ꯑꯃ ꯂꯩꯔꯤ ꯁꯤꯗꯩꯗ꯫ ꯀꯣꯡꯒ꯭ꯔꯦꯁ ꯃꯅꯨꯡꯒꯤꯁꯨ ꯀꯔꯝꯕ ꯃꯈꯜꯒꯤ ꯀꯣꯡꯒ꯭ꯔꯦꯁꯅꯣ ꯍꯥꯏꯁꯦ? ꯑꯣꯄꯣꯖꯤꯁꯟꯒꯤ ꯂꯩꯔꯤꯕ ꯁꯥꯏꯠꯁꯤꯗꯁꯨ ꯑꯣꯟꯊꯣꯛꯄ ꯀꯦꯑꯣꯁ ꯑꯣꯏꯕ ꯄꯣꯠ ꯑꯃ ꯂꯩꯌꯦꯕ꯫ ꯑꯗꯨꯗꯤ ꯑꯩꯈꯣꯏꯒꯤ ꯃꯅꯤꯄꯨꯔꯁꯦ ꯔꯨꯂꯤꯡꯗꯁꯨ ꯃꯑꯣꯡ ꯇꯥꯗꯕ, ꯑꯣꯄꯣꯖꯤꯁꯟꯗꯁꯨ ꯃꯑꯣꯡ ꯇꯥꯗꯕ, ꯔꯨꯂꯤꯡ ꯑꯃꯁꯨꯡ ꯑꯣꯄꯣꯖꯤꯁꯟ ꯑꯅꯤꯃꯛꯅ ꯃꯅꯤꯄꯨꯔꯒꯤ ꯃꯤꯌꯥꯝꯒꯤ ꯃꯤꯍꯨꯠ ꯑꯣꯏꯗꯅ ꯃꯑꯣꯡ ꯇꯥꯗꯅ ꯂꯩꯔꯛꯄꯁꯦ, ꯃꯁꯤ ꯑꯩꯈꯣꯏꯒꯤꯗꯤ ꯂꯥꯏꯕꯛ ꯊꯤꯕꯅꯦꯕ꯫ ꯑꯗꯨꯅꯅꯤ ꯉꯁꯥꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ, ꯑꯩꯈꯣꯏ ꯑꯃꯨꯀꯣꯒꯨꯝꯕ, ꯌꯨꯁꯦꯝꯒꯨꯝꯕꯅꯒ ꯉꯔꯥꯡꯒ ꯍꯥꯏꯔꯤꯕ, ꯃꯣꯏ ꯃꯌꯥꯝ ꯂꯥꯡꯗꯅ ꯈꯣꯠꯇꯅ ꯁꯨꯃꯥꯏꯅ ꯇꯧꯗꯅ ꯂꯩꯔꯀꯥꯟꯗ ꯂꯩꯕꯥꯛꯀꯤ ꯑꯆꯧꯕ ꯏꯁꯨ ꯑꯃꯠꯇ ꯃꯑꯣꯡ ꯇꯥꯅ ꯇꯧꯗ꯭ꯔꯦ, ꯃꯁꯤ ꯇꯧꯕꯤꯔꯅꯨ ꯀꯥꯏꯅ ꯍꯥꯏꯔꯤꯁꯦ꯫ ꯁꯥꯏꯠ ꯑꯃꯗꯗꯤ, ꯃꯤꯠꯌꯦꯡ ꯑꯃꯗꯗꯤ ꯆꯨꯝꯃꯤ, ꯑꯗꯨꯕꯨ ꯃꯤꯠꯌꯦꯡ ꯑꯃꯗꯗꯤ ꯉꯁꯥꯏꯒꯤ ꯂꯨꯍꯣꯡꯗꯧꯔꯕ ꯕꯣꯔ ꯑꯣꯏꯔꯕ ꯀꯩꯅꯥ ꯑꯣꯏꯔꯛꯀꯗꯧꯕꯗꯨ ꯂꯨꯍꯣꯡꯗ꯭ꯔꯤꯉꯩ ꯃꯃꯥꯡꯗ ꯑꯩꯈꯣꯏꯒꯤ ꯌꯥꯏꯔꯣꯡ ꯊꯣꯡꯉꯛꯑꯕꯗꯤ, ꯌꯥꯏꯔꯣꯡꯗꯨꯅ ꯃꯔꯨ ꯑꯣꯏꯔꯛꯇꯅ ꯌꯥꯏꯔꯣꯡꯗꯨ ꯃꯦꯠꯄ ꯑꯃ ꯆꯪꯉꯦꯕ꯫ ꯂꯥꯏꯛꯋꯥꯏꯁ, ꯌꯥꯏꯔꯣꯡ ꯃꯦꯠꯄꯗꯧꯅ ꯍꯧꯖꯤꯛꯁꯦ ꯀ꯭ꯔꯥꯏꯁꯤꯁ ꯑꯁꯦ ꯃꯁꯤ ꯁꯣꯂꯨꯁꯟ ꯑꯃ ꯇꯧꯗꯕ ꯌꯥꯗꯕ ꯑꯃ ꯃꯥꯡꯗ ꯂꯩꯔꯤꯕ ꯃꯌꯥꯝ ꯑꯃ ꯂꯩꯔꯒꯁꯨ ꯃꯁꯤ ꯂꯩꯌꯦꯅ ꯈꯟꯖꯩꯌꯦꯕ꯫ ꯑꯗꯨꯅ ꯍꯧꯖꯤꯛ ꯃꯥꯏꯀꯩ ꯀꯌꯥꯗꯒꯤ ꯀꯝꯃꯨꯅꯤꯁ ꯄꯥꯔꯇꯤꯅ ꯍꯥꯏꯔꯤꯕ, ꯐꯥꯏꯅꯥꯟꯁꯤꯌꯦꯜ ꯀ꯭ꯔꯥꯏꯁꯤꯁ ꯂꯥꯛꯄ ꯃꯇꯝꯁꯤꯗ ꯂꯥꯞꯁ ꯇꯧꯔꯛꯑꯦ ꯈꯣꯠꯂꯦ, ꯃꯁꯤ ꯑꯇꯩ ꯑꯇꯩ ꯃꯟꯇ꯭ꯔꯤꯒꯤ ꯋꯥꯗ ꯅꯠꯇꯅ ꯆꯤꯐ ꯃꯤꯅꯤꯁꯇꯔꯗ ꯇꯧꯒꯗꯕꯅꯤ, ꯃꯔꯝꯗꯤ ꯃꯉꯣꯟꯗ ꯇꯧꯒꯗꯕꯅꯤ ꯍꯥꯏꯕꯁꯦ ꯇ꯭ꯔꯥꯏꯒ ꯇꯧꯔꯛꯏꯕ, CPIꯅꯒ ꯇꯧꯔꯛꯏꯁꯦ, ꯃꯁꯤꯁꯨ ꯑꯔꯥꯟꯕ ꯅꯠꯇꯦꯕ꯫ ꯃꯔꯝꯗꯤ ꯒꯚꯔꯟꯃꯦꯟꯠꯀꯤ ꯃꯀꯣꯛ ꯑꯣꯏꯔꯤꯕꯁꯦ ꯆꯤꯐ ꯃꯤꯅꯤꯁꯇꯔꯅꯦꯕ꯫ ꯑꯗꯨꯒ ꯃꯥꯒꯤ ꯄꯤꯌꯣꯟꯗ, ꯆꯧꯀꯤꯗꯥꯔꯗ ꯅꯠꯇ꯭ꯔꯒ ꯃꯥꯒꯤ ꯃꯟꯇ꯭ꯔꯤꯗ, MLA ꯑꯃꯗ ꯇꯥꯏꯅꯐꯝ ꯊꯣꯛꯇꯦ꯫ ꯃꯗꯨ ꯍꯣꯜ ꯔꯦꯁꯄꯣꯟꯁꯤꯕꯤꯂꯤꯇꯤꯁꯦ ꯆꯤꯐ ꯃꯤꯅꯤꯁꯇꯔꯅ ꯑꯣꯏꯒꯗꯕꯅꯤ꯫ ꯑꯗꯨꯅ ꯑꯦꯟꯀ꯭ꯋꯥꯏꯔꯤ ꯇꯧ ꯇꯥꯔꯗꯤ ꯃꯥꯏ ꯃꯊꯛ ꯇꯧꯗꯧꯅꯤ꯫ ꯑꯗꯨꯒ ꯃꯇꯤꯛ ꯆꯥꯕ ꯃꯔꯥꯜ ꯂꯩꯔꯒꯗꯤ ꯃꯥꯁꯨ ꯐꯝ ꯂꯧꯊꯣꯛꯀꯗꯕꯅꯤ, ꯇꯣꯛꯀꯗꯕꯅꯤ ꯀꯥꯏꯅ ꯍꯥꯏꯔꯤꯕ CPIꯅꯒ ꯇꯧꯔꯛꯏꯁꯦ, ꯃꯁꯤ ꯑꯣꯄꯣꯖꯤꯁꯟꯅꯤ, ꯑꯁꯤ ꯃꯣꯏꯁꯤ ꯚꯣꯠ ꯀꯥꯍꯧꯗ꯭ꯔꯕ ꯄꯥꯔꯇꯤꯅꯤ, ꯄꯉꯥꯡ ꯉꯥꯡꯕꯅꯤ ꯀꯥꯏꯅ ꯂꯥꯏꯅ ꯂꯧꯕ ꯌꯥꯔꯣꯏꯕ꯫ ꯃꯁꯤꯁꯨ ꯑꯩꯈꯣꯏ ꯆꯦꯛꯁꯤꯟꯒꯗꯕꯅꯤ꯫ ꯑꯗꯨꯅ ꯂꯩꯔꯤꯕꯁꯤꯗꯩꯗ ꯉꯁꯥꯏꯒꯤ ꯑꯩꯅ ꯁꯣꯝꯗ ꯌꯥꯝ ꯀꯟꯅ ꯏꯝꯐꯦꯁꯤꯁ ꯄꯤꯖꯔꯤꯕꯗꯤ, ꯗꯤꯜꯂꯤꯗ ꯆꯠꯂꯒ ꯃꯣꯏ ꯃꯌꯥꯝꯁꯦ ꯆꯠꯂꯒ ꯑꯗꯨ ꯎꯅꯔꯨꯔꯦ, ꯑꯗꯨ ꯎꯅꯔꯨꯔꯦ, ꯃꯣꯏ ꯆꯠꯂꯤꯕꯗꯤ ꯃꯦꯟꯂꯤ ꯅꯤꯇꯤ ꯑꯥꯌꯣꯒꯀꯤ ꯉꯁꯤ ꯐꯪꯒꯅꯤ ꯍꯥꯏꯀꯣ, ꯑꯗꯨꯒꯤꯁꯨ ꯑꯗꯨꯝ ꯂꯩ꯫ ꯑꯗꯒꯤ ꯑꯩꯈꯣꯏ ꯃꯦꯗꯤꯀꯦꯜ ꯃꯤꯅꯤꯁꯇꯔ ꯁ꯭ꯔꯤ ꯖꯌꯦꯟꯇ ꯀꯨꯃꯥꯔꯅ ꯃꯦꯗꯤꯀꯦꯜꯒꯤ ꯑꯣꯏꯕ ꯋꯥ, ꯑꯥꯔꯠ ꯑꯦꯟ ꯀꯜꯆꯔꯒꯤ ꯋꯥ, ꯃꯟꯇ꯭ꯔꯤ ꯃꯌꯥꯝ ꯎꯅꯕ, ꯑꯗꯒꯤ ꯀꯤꯔꯦꯟ ꯔꯤꯖꯤꯖꯨ ꯎꯅꯗꯅ, ꯁ꯭ꯄꯣꯔꯠꯁ ꯃꯤꯅꯤꯁꯇꯔꯅ ꯎꯅꯕ ꯃꯌꯥꯝꯗꯨꯗꯤ ꯀꯔꯤꯅꯣ ꯍꯥꯏꯕ ꯃꯇꯝꯗ, ꯕꯥꯔꯨꯅꯤ ꯀꯥꯕ ꯆꯠꯄꯗ ꯆꯤꯡꯒꯣꯏ ꯕꯥꯔꯨꯅꯤ ꯍꯥꯏꯅ ꯇꯧꯔꯤꯕ ꯆꯤꯡꯒꯣꯏꯗ ꯉꯥꯏꯍꯥꯛ ꯂꯨꯞꯄꯝꯃꯒ ꯇꯧꯕ ꯑꯗꯨꯃꯥꯏꯅ ꯉꯥꯏꯍꯥꯛ ꯂꯥꯏꯒꯤ ꯃꯐꯝꯅꯦꯅ ꯉꯥꯏꯍꯥꯛ ꯂꯨꯞꯄꯝꯕꯩ ꯋꯥꯅꯤ꯫ ꯇꯥꯔꯒꯦꯠꯇꯨꯗꯤ ꯕꯥꯔꯨꯅꯤ ꯆꯤꯡꯊꯛꯇ ꯀꯥꯗꯕꯅꯤ꯫ ꯀꯥꯗꯅ ꯂꯥꯏ ꯈꯨꯔꯝꯕꯗꯨꯅꯤ꯫ ꯑꯗꯨꯃꯥꯏꯅ ꯇꯧꯗꯅ ꯃꯣꯏꯒꯤ ꯇꯥꯔꯒꯦꯠꯇꯤ ꯗꯤꯜꯂꯤꯗ ꯃꯣꯏꯒꯤ ꯀ꯭ꯔꯥꯏꯁꯤꯁ ꯃꯌꯥꯝꯗꯨꯅꯦꯕ꯫ ꯃꯔꯛꯁꯤꯗꯩꯗ ꯑꯗꯨ ꯍꯥꯏꯅ ꯃꯌꯥꯝꯗ ꯃꯗꯨ ꯎꯠ ꯆꯥꯏꯕꯗꯤ ꯍꯥꯏꯅꯤꯡꯗꯦꯀꯣ꯫ ꯍꯣꯏ, ꯍꯣꯏ꯫ ꯁꯥꯏꯠ ꯂꯥꯏꯟꯗ ꯃꯣꯏꯅ ꯉꯝꯖꯕ ꯈꯔ ꯀꯣ, ꯇꯧꯔꯨꯕꯅꯤ, ꯃꯗꯨ ꯀꯩꯁꯨ ꯀꯥꯏꯗꯦ, ꯑꯐꯕ ꯊꯕꯛꯅꯤ꯫ ꯑꯗꯨꯅ ꯍꯧꯖꯤꯛ ꯂꯥꯛꯀꯗꯧꯔꯤꯕꯗꯤ ꯍꯥꯏꯔꯤꯕ ꯀꯩꯅꯣꯁꯦ, ꯄꯥꯔꯇꯤꯅ ꯀꯨꯞꯅ BJPꯅ ꯑꯃꯁꯨꯡ ꯃꯥꯒꯤ ꯑꯦꯂꯥꯏ ꯀꯩꯅꯣ ꯇꯧꯔꯤꯕ ꯀꯣꯂꯤꯁꯟ ꯄꯥꯔꯠꯅꯔꯁꯤꯡꯁꯦ, ꯃꯁꯤ NPP ꯑꯣꯏꯁꯅꯨ, NPF ꯑꯣꯏꯁꯅꯨ, ꯑꯦꯅꯤ ꯀꯩꯅꯣ ꯑꯣꯏꯁꯅꯨ, ꯃꯣꯏ ꯃꯌꯥꯝꯁꯦ ꯀꯨꯞꯅ ꯍꯧꯖꯤꯛꯇꯤ ꯗꯤꯜꯂꯤꯗꯗꯤ ꯎꯅꯔꯅꯤ꯫ ꯀꯣꯅꯥꯔꯗ ꯁꯪꯃꯥꯁꯨ ꯎꯅꯗꯅ ꯃꯣꯏ ꯇꯧꯅꯤ ꯍꯥꯏꯔꯦ꯫ ꯑꯗꯒꯤ ꯍꯥꯏꯔꯤꯕ ꯑꯩꯈꯣꯏ ꯐꯥꯏꯅꯥꯟꯁꯤꯌꯦꯜ ꯀ꯭ꯔꯥꯏꯁꯤꯁ ꯂꯩꯔꯤꯕ ꯃꯁꯦ, ꯃꯁꯤꯁꯨ ꯑꯩꯈꯣꯏꯒꯤ ꯃꯐꯝꯗꯨꯗ ꯃꯣꯏꯒꯤ ꯂꯤꯗꯔꯗ ꯇꯥꯛꯀꯅꯤ ꯍꯥꯏꯔꯦ꯫ ꯁꯣꯝ ꯅꯥꯀꯟꯗꯅ ꯇꯧꯔꯤꯕꯁꯤ ꯐꯥꯏꯅꯥꯟꯁꯤꯌꯦꯜ ꯀ꯭ꯔꯥꯏꯁꯤꯁ ꯇꯧꯗꯨꯅ ꯃꯟꯇ꯭ꯔꯤ ꯑꯅꯤꯗ ꯚꯤꯛꯇꯤꯃꯥꯏꯁ ꯇꯧꯔꯤꯕꯁꯦ, ꯃꯁꯤ ꯑꯩꯈꯣꯏꯒꯤ ꯒꯚꯔꯟꯃꯦꯟꯠꯀꯤ ꯑꯩꯈꯣꯏ ꯁ꯭ꯄꯦꯁꯤꯌꯦꯜ ꯐꯥꯏꯅꯥꯟꯁ ꯁꯦꯀ꯭ꯔꯦꯇꯔꯤꯒꯤ ꯊꯕꯛ ꯄꯨꯔꯤꯕ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔꯁꯦ, ꯃꯁꯤꯅ ꯂꯣꯏꯅ ꯈꯪꯐꯝ ꯊꯣꯛꯄꯅꯤ꯫ 46 ꯗꯦꯖꯀꯤ ꯃꯃꯥꯡꯗ ꯑꯦꯂꯥꯔꯝ ꯇꯧꯗꯅ ꯃꯁꯤ ꯂꯩꯔꯕ ꯄꯣꯠꯁꯦ ꯃꯥꯅ ꯀꯔꯤꯒꯤ ꯈꯪꯍꯟꯗꯕꯅꯣ ꯍꯥꯏꯕꯁꯤꯅꯤ꯫ ꯑꯗꯨꯒꯤ ꯃꯊꯛꯇ ꯍꯥꯏꯔꯤꯕ ꯁ꯭ꯄꯦꯁꯤꯌꯦꯜ ꯁꯦꯀ꯭ꯔꯦꯇꯔꯤ ꯐꯥꯏꯅꯥꯟꯁ ꯑꯁꯦ ꯆꯤꯐ ꯃꯤꯅꯤꯁꯇꯔꯒꯤ ꯁ꯭ꯇꯥꯐ ꯑꯣꯐꯤꯁꯥꯔꯁꯨ ꯑꯣꯏ ꯍꯥꯏꯌꯦꯕ꯫ ꯃꯁꯤ ꯆꯤꯐ ꯃꯤꯅꯤꯁꯇꯔꯁꯨ ꯌꯥꯝ ꯅꯛꯅꯕ ꯑꯃ ꯑꯣꯏ ꯍꯥꯏꯌꯦꯕ꯫ ꯑꯗꯨꯒꯤ ꯃꯊꯛꯇ ꯃꯥꯁꯦ ꯇꯥꯒꯟꯗꯕ ꯈꯣꯠꯀꯟꯗꯕ, ꯑꯣꯐꯤꯁꯇ ꯅꯤꯡꯊꯤꯅ ꯊꯕꯛ ꯇꯧꯗꯕꯒꯤ ꯃꯃꯤ ꯇꯧꯗꯨꯅ ꯆꯤꯐ ꯃꯤꯅꯤꯁꯇꯔꯒ ꯅꯛꯅꯔꯕꯅꯤ ꯑꯗꯨꯅꯤ ꯍꯥꯏꯕꯒꯤ ꯃꯑꯣꯡꯗ ꯈꯔ, ꯀꯔꯤ ꯍꯥꯏꯅꯤ, ꯃꯪꯅ ꯀꯟꯅ ꯂꯩꯒꯦ ꯍꯥꯏꯕꯒꯤ ꯀꯩꯅꯣꯁꯦ, ꯃꯁꯤ ꯃꯟꯇ꯭ꯔꯤꯁꯤꯡꯒꯤ ꯃꯔꯛꯇꯒꯤ, ꯄꯦꯟꯅꯗꯕ ꯃꯟꯇ꯭ꯔꯤꯁꯤꯡꯒꯤ ꯃꯔꯛꯇꯒꯤ ꯐꯣꯡꯗꯣꯛꯅꯔꯛꯏꯁꯤꯅꯦꯕ ꯈꯕꯔꯗ꯫ ꯑꯩꯅ ꯍꯥꯏꯖꯕ ꯅꯠꯇꯦꯕ꯫ ꯍꯣꯏ, ꯍꯣꯏ꯫ ꯑꯗꯨꯅ ꯃꯣꯏꯗꯤ ꯆꯤꯐ ꯃꯤꯅꯤꯁꯇꯔꯁꯨ ꯃꯁꯤꯒꯤ ꯅꯣꯂꯦꯖꯁꯤ ꯀꯔꯤꯒꯤ ꯂꯩꯔꯣꯏꯗꯣꯏꯅꯣ? ꯀꯣ, ꯁꯤꯒꯨꯝꯕ ꯃꯌꯥꯝ ꯑꯃ ꯂꯥꯛꯑꯦ꯫ ꯑꯗꯨꯅ ꯍꯧꯖꯤꯛ ꯂꯥꯛꯀꯗꯧꯔꯤꯕꯗꯤ BJPꯅ ꯏꯟ ꯑꯦꯅꯤ ꯀꯦꯁ ꯍꯥꯏꯔꯤꯕ ꯂꯤꯗꯔꯁꯤꯞꯇ ꯄ꯭ꯔꯍꯂꯥꯗ ꯄꯇꯦꯜ ꯍꯧꯖꯤꯛ ꯃꯟꯇ꯭ꯔꯤ ꯑꯣꯏꯔꯦ, ꯃꯣꯏ ꯃꯅꯤꯄꯨꯔꯒꯤ ꯀ꯭ꯔꯥꯏꯁꯤꯁꯁꯦ ꯀꯨꯞꯅ ꯈꯪꯕꯅꯤ꯫ ꯈꯪꯕ, ꯃꯥꯅꯤ꯫ ꯑꯗꯒꯤ ꯀꯤꯔꯦꯟ ꯔꯤꯖꯤꯖꯨꯁꯨ ꯀꯨꯞꯅ ꯈꯪꯕꯅꯤ꯫ ꯑꯗꯩ ꯔꯥꯝ ꯃꯥꯙꯕꯅ ꯂꯣꯏꯅꯃꯛ ꯆꯦ ꯆꯥꯡ ꯄꯨꯝꯅꯃꯛ, ꯐꯣꯇꯣ ꯄꯨꯝꯅꯃꯛ, ꯖꯟꯃ ꯀꯨꯊꯤ ꯄꯨꯝꯅꯃꯛ ꯄꯥꯏꯔꯒ ꯄꯨꯈ꯭ꯔꯕꯅꯤ꯫ ꯍꯥꯏꯕꯁꯤ ꯕꯤꯔꯦꯟꯒꯤ ꯑꯐ ꯐꯠꯇ ꯄꯨꯝꯅꯃꯛ ꯃꯣꯏꯅ ꯐꯣꯕ ꯆꯦꯗꯨ ꯄꯨꯈ꯭ꯔꯕꯅꯤ꯫ ꯕꯤꯔꯦꯟꯗꯩꯁꯨ ꯄꯨꯊꯣꯛꯄ ꯌꯥꯕ ꯃꯌꯥꯝ ꯑꯃ ꯄꯨꯊꯣꯛꯇꯅ ꯃꯣꯏ ꯃꯌꯥꯝꯁꯦ ꯍꯧꯖꯤꯛ ꯇꯧꯅꯔꯛꯏꯁꯤꯅꯤ꯫ ꯑꯗꯨꯅ ꯑꯩꯅ ꯈꯟꯖꯕꯗ ꯂꯥꯁꯇ ꯏꯁꯨꯁꯦ ꯍꯦꯛꯇ ꯑꯣꯚꯔ ꯑꯦ ꯅꯥꯏꯠ ꯃꯥꯅꯤ꯫ ꯄꯦꯟꯅꯗ꯭ꯔꯦ ꯍꯥꯏꯅ ꯍꯦꯛꯇ ꯗꯤꯁꯤꯖꯟꯁꯦ ꯂꯧꯔꯛꯑꯣꯏ꯫ ꯃꯇꯝ ꯈꯔ ꯁꯣꯏꯗꯅ ꯁꯥꯡꯅ ꯂꯧꯒꯅꯤ꯫ ꯑꯗꯨꯒ ꯕꯤꯔꯦꯟꯕꯨ ꯂꯧꯊꯣꯛꯑꯕꯁꯨ, ꯂꯧꯕꯨ ꯂꯧꯊꯣꯛꯇ꯭ꯔꯁꯨ ꯍꯦꯛꯇ ꯑꯩꯈꯣꯏꯒꯤ ꯃꯁꯤ ꯄꯦꯟꯅꯗ꯭ꯔꯦ, ꯃꯦꯖꯣꯔꯤꯇꯤ ꯑꯗꯨꯅ ꯑꯣꯏꯔꯦ ꯍꯥꯏꯗ ꯍꯦꯛꯇ ꯂꯧꯊꯣꯛꯀꯗꯧ ꯅꯠꯇꯦ꯫ ꯏꯚꯟ ꯑꯩꯈꯣꯏꯒꯤ ꯕꯤꯔꯦꯟ ꯌꯥꯗꯕ ꯃꯤꯅ ꯃꯦꯖꯣꯔꯤꯇꯤ ꯑꯣꯏꯔꯕ ꯐꯥꯎꯗꯁꯨ ꯃꯗꯨ ꯀꯨꯞꯅ ꯌꯦꯡꯉꯒ ꯌꯥꯔꯤꯉꯩꯗꯤ ꯃꯣꯏ ꯇꯥꯏꯁꯤꯟꯅꯕ ꯌꯥꯕ ꯃꯑꯣꯡꯗ, ꯅꯞꯁꯤꯟꯅꯕ ꯌꯥꯕ ꯃꯑꯣꯡꯗ ꯌꯥꯔꯤꯉꯩ ꯇꯧꯔꯛꯀꯅꯤ꯫ ꯑꯗꯨꯕꯨ ꯀꯔꯤꯒꯨꯝꯕ ꯊꯧꯅꯥ ꯐꯅ, ꯍꯥꯏꯗꯤ ꯂꯩꯔꯤꯕ ꯗꯤꯁꯤꯗꯦꯟ ꯒ꯭ꯔꯨꯞ ꯍꯥꯏꯕ ꯇꯥꯔꯦ, ꯕꯤꯔꯦꯟꯕꯨ ꯌꯥꯗꯕ ꯀꯥꯡꯕꯨ, ꯒꯣꯔꯃꯦꯟꯁꯤꯕꯨ ꯃꯁꯤꯒꯤ ꯃꯥꯌꯣꯛꯇ ꯂꯩꯔꯤꯕ ꯃꯟꯇ꯭ꯔꯤ ꯌꯥꯎꯅ ꯂꯥꯛꯑꯕ ꯃꯌꯥꯝꯁꯤꯗ ꯃꯁꯤꯅ ꯊꯧꯅꯥ ꯐꯅ ꯌꯥꯝꯅ ꯀꯟꯅ ꯑꯆꯦꯠꯄ ꯐꯤꯔꯦꯞ ꯑꯃꯒ ꯂꯣꯏꯅꯅ ꯇꯧꯔꯒꯗꯤ ꯃꯇꯝ ꯈꯔ ꯆꯪꯉꯁꯨ ꯆꯪꯅ ꯃꯣꯏꯅ ꯁꯣꯏꯗꯅ ꯃꯥꯏ ꯄꯥꯛꯄ ꯌꯥꯕ ꯍꯥꯏꯗꯨꯗꯤ ꯂꯩ꯫ ꯃꯔꯛꯁꯤꯗꯩꯁꯤꯗ ꯀꯔꯤꯒꯨꯝꯕ ꯗꯤꯚꯥꯏꯁ ꯃꯌꯥꯝꯅ ꯃꯥ ꯃꯥꯅ ꯑꯄꯥꯝꯕ ꯃꯌꯥꯝꯁꯦ ꯃꯁꯤ ꯄꯤꯔꯒ ꯑꯃꯨꯛ ꯃꯊꯥ ꯅꯥꯟꯈ꯭ꯔꯒꯗꯤ ꯂꯩꯄꯥꯛꯀꯤ ꯑꯣꯏꯅ ꯑꯐꯕꯗꯤ ꯅꯠꯇꯦ꯫ ꯁꯤꯒꯨꯝꯕ ꯊꯕꯛꯁꯤꯗꯤ ꯊꯧꯅꯥ ꯐꯅ ꯇꯧꯒꯦꯔꯒ ꯊꯧꯅꯥ ꯐꯅ ꯇꯧꯕꯤꯕ, ꯉꯝꯃꯣꯏꯗꯧꯕ ꯂꯩꯔꯒꯅ ꯃꯥꯡꯖꯧꯅꯅ ꯑꯩꯈꯣꯏꯒꯤ ꯂꯣꯏꯁꯤꯟꯍꯧꯔꯒ ꯂꯩꯄꯥꯛꯀꯤ ꯏꯟꯇꯔꯦꯁꯇ ꯃꯌꯥꯝꯁꯤ ꯇꯧꯕ ꯍꯥꯏꯅ ꯉꯁꯥꯏꯒꯤ ꯁꯤꯚꯤꯜ ꯁꯣꯁꯥꯏꯇꯤ ꯃꯌꯥꯝ ꯉꯁꯥꯏ ꯍꯥꯏꯔꯤꯗꯣ꯫ ꯊꯝꯕꯤꯔꯤꯗꯣ, ꯍꯣꯏ꯫ ꯉꯝꯃꯣꯏ, ꯀꯥꯟꯅꯗꯦ, ꯃꯁꯤꯗ ꯌꯥꯝ ꯂꯥꯡꯉꯒꯗꯤ ꯑꯩꯈꯣꯏ ꯏꯁꯨ ꯃꯌꯥꯝ ꯂꯩꯔꯤꯁꯦ꯫ ꯑꯗꯨꯅ ꯌꯥꯔꯤꯉꯩ ꯊꯨꯅ ꯂꯣꯏꯁꯤꯟꯅꯕꯁꯦ ꯑꯩꯈꯣꯏꯒꯤ ꯂꯩꯔꯤꯕ ꯁ꯭ꯇꯦꯛ ꯍꯣꯜꯗꯔꯁꯤꯡ ꯑꯃꯁꯨꯡ ꯁꯦꯟꯇ꯭ꯔꯦꯜꯒꯤ ꯂꯩꯔꯤꯕ ꯂꯤꯗꯔꯁꯤꯞꯅ ꯈꯟꯅꯕꯤꯕ ꯆꯨꯝꯃꯤ, ꯅꯠꯇ꯭ꯔꯒꯗꯤ ꯃꯅꯤꯄꯨꯔꯁꯦ ꯑꯩꯈꯣꯏꯒꯤ ꯃꯊꯛꯇꯁꯨ ꯄꯥꯏꯈꯠꯇ ꯃꯈꯥꯗꯁꯨ ꯇꯥꯗꯅ ꯃꯔꯛꯇ ꯁꯨꯝ ꯄꯥꯏꯕꯁꯦ ꯃꯁꯤꯗꯤ ꯑꯔꯨꯕ ꯑꯣꯏꯒꯅꯦꯅ ꯈꯜꯂꯤ꯫ ꯌꯥꯝ ꯑꯆꯨꯝꯕ ꯋꯥꯐꯝꯅꯤ ꯍꯥꯏꯕ ꯇꯥꯔꯦ꯫ ꯑꯩꯈꯣꯏꯒꯤ ꯂꯩꯕꯥꯛꯇ ꯂꯩꯉꯥꯛꯂꯤꯕ ꯂꯨꯆꯤꯡꯕꯁꯤꯡꯁꯤꯗ ꯆꯔꯥꯡꯅꯔꯒꯗꯤ, ꯑꯩꯈꯣꯏꯒꯤ ꯂꯩꯈꯥꯏ ꯇꯥꯟꯅꯗ꯭ꯔꯒꯗꯤ, ꯇꯪꯗꯨ ꯂꯩꯇꯥꯗ꯭ꯔꯒꯗꯤ ꯂꯩꯕꯥꯛ ꯑꯗꯨꯁꯨ ꯂꯥꯡꯕ, ꯂꯩꯕꯥꯛ ꯑꯗꯨꯁꯨ ꯇꯪꯗꯨ ꯂꯩꯇꯥꯗꯕ ꯍꯥꯏꯕꯁꯤ ꯑꯗꯨꯝ ꯃꯍꯧꯁꯥꯅꯤ ꯍꯥꯏꯕ ꯇꯥꯔꯦ꯫ ꯑꯗꯨꯒ ꯃꯅꯤꯄꯨꯔ ꯑꯁꯤꯗꯤ ꯍꯥꯟꯅꯗꯒꯤ ꯁꯤꯒꯨꯝꯕ ꯀ꯭ꯔꯥꯏꯁꯤꯁ ꯀꯌꯥꯅ ꯅꯜꯂ ꯂꯥꯛꯄꯒꯤ ꯃꯊꯛꯁꯤꯗꯩꯗ ꯑꯩꯈꯣꯏꯒꯤ ꯔꯥꯖꯅꯤꯇꯤꯒꯤ ꯑꯣꯏꯕ, ꯄꯣꯂꯤꯇꯤꯀꯦꯜꯒꯤ ꯑꯣꯏꯕ ꯁꯤꯒꯨꯝꯕ ꯏꯁꯨ ꯑꯃꯃꯨꯛ, ꯋꯥꯊꯣꯛ ꯑꯃꯃꯨꯛ ꯍꯥꯞꯆꯤꯜꯂꯛꯄ ꯍꯥꯏꯁꯤ ꯑꯩꯈꯣꯏꯗꯗꯤ, ꯃꯤꯌꯥꯝꯗꯗꯤ ꯑꯃꯨꯛꯀ ꯍꯦꯟꯅ ꯋꯥꯔꯤꯕꯅꯤ꯫ ꯑꯗꯨꯅ ꯃꯁꯤ ꯌꯥꯔꯤꯕ ꯃꯈꯩ ꯂꯩꯔꯤꯕ ꯑꯩꯈꯣꯏ ꯂꯤꯗꯔꯁꯤꯡꯁꯤꯅ ꯀꯣꯛ ꯆꯨꯡꯁꯤꯟꯅꯔꯒ ꯂꯩꯕꯥꯛꯀꯤ ꯁ꯭ꯋꯥꯁꯊꯗ, ꯂꯩꯕꯥꯛꯀꯤ ꯏꯟꯇꯔꯦꯁꯇ ꯃꯁꯤ ꯊꯨꯅ ꯂꯣꯏꯁꯤꯟꯕꯤꯕ ꯑꯩ ꯑꯃꯨꯛꯀ ꯃꯔꯛ ꯈꯤꯇꯪ ꯑꯃ ꯊꯥꯖꯍꯧꯒꯦ꯫ ꯍꯧꯖꯤꯛ ꯃꯅꯤꯄꯨꯔꯒꯤ ꯁ꯭ꯄꯤꯀꯔ ꯁ꯭ꯔꯤ ꯈꯦꯝꯆꯥꯟꯁꯤ ꯑꯥꯗ ꯀꯧꯈꯤꯕ꯫ ꯈꯦꯝꯆꯥꯟꯕꯨ ꯑꯥꯗ ꯎꯅꯁꯦꯅ ꯃꯥꯒꯤ ꯇꯧꯈꯤꯕꯁꯦ ꯈ꯭ꯋꯥꯏꯗꯒꯤ ꯃꯤꯅꯤꯡꯐꯨꯜ ꯑꯣꯏꯕ ꯄꯣꯠ ꯑꯃꯅꯤ꯫ ꯁꯤꯃ ꯑꯩꯈꯣꯏ ꯀꯥꯟꯕ ꯌꯥꯔꯣꯏ꯫ ꯈꯦꯝꯆꯥꯟꯅ ꯃꯁꯤꯗ ꯂꯥꯟꯁꯤꯗ ꯌꯥꯎꯕꯤ ꯌꯥꯎꯗꯦꯒꯤ ꯋꯥ ꯅꯠꯇꯦ꯫ ꯑꯦꯁꯦꯝꯕ꯭ꯂꯤ ꯍꯥꯏꯕꯁꯦ ꯃꯥꯅ ꯃꯄꯨꯅꯤ꯫ ꯍꯧꯖꯤꯛ ꯂꯥꯛꯏꯕꯁꯤ ꯄꯥꯔꯇꯤꯒꯤ ꯃꯥꯒꯤ ꯄꯣꯖꯤꯁꯟꯁꯦ ꯃꯥꯏ ꯃꯈꯨꯠꯇ ꯂꯩꯐꯝ ꯊꯣꯛꯏ꯫ ꯍꯧꯖꯤꯛ ꯀꯣꯔꯠꯅ ꯀꯩꯅ ꯄꯤꯈꯤꯕ꯫ ꯑꯗꯨꯅ ꯍꯧꯖꯤꯛ ꯂꯥꯛꯏꯕꯁꯤ ꯑꯦꯟꯇꯤ ꯗꯤꯐꯦꯛꯁꯟ ꯂꯣꯒꯤ ꯃꯥꯒꯤ ꯂꯩꯔꯤꯕ ꯔꯦꯁꯄꯣꯟꯁꯤꯕꯤꯂꯤꯇꯤꯁꯦ ꯃꯉꯣꯟꯗ ꯂꯣꯏꯅꯃꯛ ꯂꯩꯕꯅꯤ꯫ ꯍꯧꯖꯤꯛ ꯀꯣꯔꯠꯅ, ꯁꯨꯄ꯭ꯔꯤꯝ ꯀꯣꯔꯠꯅ ꯈꯪꯗꯦ, ꯍꯥꯏ ꯀꯣꯔꯠꯅ ꯈꯪꯗꯦ, ꯇꯧꯔꯛꯄ ꯃꯇꯝꯗ ꯑꯩꯈꯣꯏꯒꯤ MLA ꯑꯃꯕꯨ ꯗꯤꯁꯀ꯭ꯋꯥꯂꯤꯐꯤꯀꯦꯁꯟꯁꯦ ꯁꯨꯄ꯭ꯔꯤꯝ ꯀꯣꯔꯠꯅ ꯅꯠꯇ꯭ꯔꯒ ꯀꯩꯅꯣꯅꯗꯤ ꯃꯁꯤꯒꯤ ꯁꯛꯇꯤ ꯂꯩꯇ ꯃꯥꯜꯂꯦ ꯍꯥꯏꯅ ꯑꯩꯗꯤ ꯑꯗꯨꯃꯥꯏꯅ ꯊꯝꯖꯩ꯫ ꯁꯕꯖꯦꯛ ꯇꯨ ꯀꯔꯦꯛꯁꯟ, ꯑꯩꯈꯣꯏꯒꯤ ꯂꯥꯔꯅꯦꯠ ꯀꯩꯅꯣꯁꯤꯡꯅ, ꯀꯩꯅꯣ, ꯎꯀꯤꯜꯁꯤꯡꯅ ꯀꯩꯅꯣ ꯃꯗꯨ ꯈꯪꯒꯅꯤ, ꯑꯩꯅ ꯈꯪꯖꯗꯦ꯫ ꯑꯗꯨꯕꯨ ꯃꯁꯤꯗ ꯍꯧꯖꯤꯛꯀꯤ ꯂꯩꯔꯤꯕ ꯀ꯭ꯔꯥꯏꯁꯤꯁ, BJPꯗ ꯌꯥꯎꯔꯦꯅ ꯇꯨꯕꯤ ꯑꯃ ꯄꯤꯔꯒ ꯅꯠꯇ꯭ꯔꯒ ꯂꯦꯡꯌꯥꯟ ꯑꯃ ꯄꯤꯔꯒ BJP ꯌꯥꯎꯔꯦ, ꯅꯦꯚꯔ ꯑꯣꯏꯊꯣꯛꯑꯣꯏ꯫ ꯍꯧꯖꯤꯛ ꯁꯦꯡꯅ ꯍꯥꯏꯔꯕꯗ ꯃꯁꯤꯒꯤ ꯋꯥꯐꯝꯁꯤꯗꯩꯗ ꯀꯪꯒ꯭ꯔꯦꯁꯇꯒꯤ ꯂꯥꯛꯏꯕ ꯃꯌꯥꯝꯁꯦ BJPꯗ ꯌꯥꯎꯕ ꯃꯟꯇ꯭ꯔꯤ ꯄꯤꯁꯤꯟꯕꯒꯥꯏꯁꯦ ꯃꯁꯤꯁꯨ ꯌꯥꯝꯅ ꯂꯨꯅ ꯂꯩꯕ ꯄꯣꯠ ꯑꯃꯅꯦ ꯈꯜꯂꯤ꯫ ꯃꯔꯝꯗꯤ ꯂꯣ ꯃꯦꯀꯔꯅ ꯂꯣ ꯊꯨꯒꯥꯏꯕ ꯍꯥꯏꯕꯁꯦ, ꯃꯁꯤ ꯍꯌꯦꯡ ꯇꯥꯔꯒꯗꯤ ꯃꯣꯏ ꯌꯥꯝ ꯆꯣꯞꯀꯅꯤ꯫ ꯃꯟꯇ꯭ꯔꯤꯒ ꯄꯤꯁꯤꯜꯂꯨꯕ ꯍꯥꯏꯁꯦ ꯂꯣ ꯃꯦꯀꯔꯅ ꯀꯩꯅꯣ ꯇꯧꯕ ꯌꯥꯕ꯭ꯔꯥ ꯍꯥꯏꯕ? ꯑꯗꯣ ꯀꯅꯥꯝꯇꯁꯨ ꯍꯥꯏꯗꯦ꯫ ꯇꯁꯦꯡꯕꯗꯤ ꯃꯈꯣꯏ ꯑꯁꯦ ꯊꯥ 6 ꯐꯥꯎꯗꯤ ꯃꯟꯇ꯭ꯔꯤ ꯑꯣꯏꯕ ꯑꯗꯨꯝ ꯌꯥꯕꯅꯤ꯫ ꯑꯗꯨꯒꯤ ꯃꯇꯨꯡꯗ ꯏꯂꯦꯛꯁꯟ ꯊꯦꯡꯅꯕ ꯌꯥꯏ꯫ ꯑꯗꯨꯅ ꯑꯩꯒꯤ ꯃꯣꯠꯇꯗꯤ ꯃꯁꯦ ꯃꯣꯏꯁꯦ ꯏꯂꯦꯛꯁꯟ ꯑꯃꯨꯛ ꯇꯧꯔꯁꯨ ꯀꯥꯕ ꯌꯥꯕ ꯃꯤ ꯉꯥꯛꯇꯅꯤꯅ ꯑꯌꯥꯝꯕꯅ ꯀꯥꯕ ꯌꯥꯏꯌꯦꯅ ꯈꯜꯂꯦꯕ꯫ ꯑꯗꯨ ꯀꯤꯅꯤꯡꯉꯥꯏ ꯀꯩꯁꯨ ꯂꯩꯇꯦ꯫ ꯑꯗꯩ ꯇꯁꯦꯡꯅ ꯍꯥꯏꯔꯤꯕ ꯀꯣꯡꯒ꯭ꯔꯦꯁꯇꯨ ꯔꯤꯖꯥꯏꯟ ꯇꯧꯊꯣꯛꯑꯦꯔꯒ ꯃꯟꯇ꯭ꯔꯤ ꯑꯣꯏꯅ ꯑꯗꯨꯝ ꯏꯂꯦꯛꯁꯟ BJPꯗ ꯇꯤꯀꯦꯠ ꯂꯧꯔꯦꯔꯒ ꯀꯔꯤ ꯇꯧꯕ, ꯀꯔꯤ ꯀꯥꯏꯒꯦ? ꯑꯗꯨ ꯑꯣꯏꯔꯗꯤ ꯄꯨꯝꯅꯃꯛꯁꯦ ꯂꯣꯏꯅꯃꯛꯁꯦ ꯑꯩꯈꯣꯏꯒꯤ ꯂꯣꯏꯁꯤꯟꯒꯗꯧꯕ ꯄꯣꯠ ꯑꯃꯅꯦꯕ꯫ ꯑꯩꯅ ꯁꯨꯝ ꯑꯩꯈꯣꯏꯒꯤ ꯍꯥꯏꯔꯤꯕ ꯄꯥꯎꯆꯦꯁꯤꯡꯗꯒꯤ ꯂꯧꯈꯠꯆꯔꯒ, ꯂꯝꯖꯤꯡꯕ ꯇꯥꯏꯝꯁꯇ ꯌꯥꯎꯔꯤꯕ ꯑꯩꯈꯣꯏꯒꯤ ꯍꯧꯈꯤꯕ ꯆꯍꯤ 15ꯗ RBIꯅ ꯍꯛꯊꯦꯡꯅꯅ ꯊꯤꯡꯖꯤꯜꯂꯛꯈꯤꯕ ꯑꯃꯨꯛꯇ ꯌꯥꯎꯈꯤꯗ꯭ꯔꯤ꯫ ꯍꯣꯏ, ꯑꯣꯚꯔꯗ꯭ꯔꯥꯐꯁꯤ ꯑꯩꯈꯣꯏ ꯑꯗꯨꯝ ꯊꯦꯡꯅꯩ, ꯇꯥꯏ꯫ ꯇꯧꯕꯇꯕꯨ ꯃꯃꯥꯡꯗ ꯊꯣꯛꯈ꯭ꯔꯤꯕ ꯑꯣꯚꯔꯗ꯭ꯔꯥꯐ ꯇꯥꯈꯤꯕ ꯃꯇꯝꯗ RBIꯅ ꯗꯥꯏꯔꯦꯛ ꯑꯩꯈꯣꯏꯒꯤ ꯏꯟꯇꯔꯚꯤꯟ ꯇꯧꯔꯛꯄ, ꯑꯩꯈꯣꯏꯒꯤ ꯈꯨꯠ ꯊꯤꯡꯖꯤꯜꯂꯛꯄꯒꯤ ꯀꯩꯅꯣꯁꯦ ꯑꯃꯨꯛꯇ ꯊꯣꯛꯈꯤꯗ꯭ꯔꯦ ꯍꯥꯏꯕ ꯑꯗꯨꯒꯨꯝꯕ ꯑꯩꯈꯣꯏꯒꯤ ꯁꯛꯅꯥꯏꯔꯕ ꯏꯀꯣꯅꯣꯃꯤꯁ ꯆꯤꯡꯂꯦꯟ ꯂꯩꯁꯅꯥ, ꯆꯤꯡꯂꯦꯟ ꯂꯩꯁꯅꯥꯅ ꯊꯝꯕꯤꯕ ꯋꯥꯈꯜꯂꯣꯟ ꯈꯤꯇꯪ ꯊꯝꯕꯤꯌꯨ꯫ ꯃꯁꯤ ꯆꯨꯝꯃꯦ꯫ ꯑꯩꯈꯣꯏꯒꯤ ꯑꯣꯚꯔꯗ꯭ꯔꯥꯐ ꯇꯧꯕꯁꯤꯗꯤ ꯃꯃꯥꯡꯗꯁꯨ ꯀꯌꯥ ꯑꯃ ꯊꯣꯛꯈ꯭ꯔꯦ꯫ ꯑꯗꯨꯕꯨ ꯍꯟꯗꯛꯀꯤ ꯑꯣꯚꯔꯗ꯭ꯔꯥꯐ ꯈꯨꯇꯥꯁꯦ, ꯃꯁꯤꯃꯗꯤ ꯌꯥꯝꯅ, ꯍꯥꯏꯗꯤ ꯀꯔꯤ ꯍꯥꯏꯅꯤ, ꯃꯣꯏ ꯃꯁꯥꯁꯤ ꯆꯧꯀ꯭ꯔꯤ ꯀꯣꯜꯂꯤꯉꯩꯗ ꯚꯥꯞ ꯇꯥꯅꯍꯧꯗꯕ꯭ꯔꯥ? ꯑꯗꯨꯒꯤ ꯃꯊꯛꯇ RBIꯅ, ꯔꯤꯖꯥꯔꯚ ꯕꯦꯡꯛ ꯑꯣꯐ ꯏꯟꯗꯤꯌꯥꯅ ꯍꯟꯗꯛ ꯂꯧꯈꯠꯂꯛꯏꯕ ꯃꯣꯏꯒꯤ ꯄꯩꯁꯥꯒ ꯑꯝꯇ ꯀꯥꯏꯊꯣꯛꯄ ꯌꯥꯗꯦ, ꯊꯕꯛ ꯍꯥꯞꯄ ꯌꯥꯗꯦ ꯀꯥꯏꯁꯤꯗꯤ ꯏꯖꯠ ꯂꯣꯏꯔꯦꯅꯦ꯫ ꯍꯥꯏꯗꯤ ꯆꯨꯝꯅꯒꯤ ꯑꯣꯚꯔ ꯐꯥꯏꯅꯥꯟꯁꯤꯌꯦꯜ ꯀꯣꯂꯥꯞꯁ ꯇꯧꯔꯦ ꯍꯥꯏꯕꯅꯦ꯫ ꯃꯥꯅꯦ, ꯃꯥꯅꯦ꯫ ꯃꯁꯤꯗꯤ ꯍꯟꯗꯛꯀꯤꯁꯤꯅ ꯑꯍꯥꯟꯕꯅꯤ ꯍꯥꯏꯅ ꯃꯌꯥꯝ ꯍꯥꯏꯅꯩꯀꯣ꯫ ꯑꯩꯗꯤ ꯁꯕꯖꯦꯛ ꯇꯨ ꯀꯔꯦꯛꯁꯟ, ꯑꯩ ꯏꯀꯣꯅꯣꯃꯤꯁ ꯑꯃꯁꯨ ꯅꯠꯇꯦ, ꯐꯥꯏꯅꯥꯟꯁꯀꯤ ꯃꯔꯝꯗ ꯈꯪꯕꯁꯨ ꯅꯠꯇꯦ꯫ ꯌꯥꯝꯅ ꯅꯨꯡꯉꯥꯏꯇꯕꯗꯤ ꯍꯥꯏꯔꯤꯕ ꯑꯩꯈꯣꯏꯒꯤ ꯁꯦꯟ ꯊꯨꯝꯒꯤ ꯐꯤꯕꯝ ꯑꯁꯤꯗꯤ ꯃꯤꯑꯣꯏꯕ ꯂꯥꯏꯔꯕꯗꯒꯤꯅ ꯏꯅꯥꯛ ꯈꯨꯟ ꯐꯥꯎꯗ ꯃꯁꯤ ꯂꯣꯏꯅ ꯐꯦꯁ ꯇꯧꯕ ꯄꯣꯠ ꯑꯃꯅꯤ꯫ ꯑꯗꯨꯒꯤ ꯃꯊꯛꯇ ꯒꯣꯔꯃꯦꯟ ꯑꯁꯦ ꯍꯥꯏꯕꯗꯤ ꯀ꯭ꯔꯥꯏꯁꯤꯁ, ꯐꯥꯏꯅꯥꯟꯁꯤꯌꯦꯜ ꯀ꯭ꯔꯥꯏꯁꯤꯁ ꯂꯩꯔꯕ ꯂꯩꯕꯥꯛ ꯑꯃ ꯍꯥꯏꯕꯁꯦ ꯚꯥꯔꯠꯀꯤ ꯑꯣꯏꯅꯒ ꯂꯥꯛꯇꯥꯔꯗꯤ ꯃꯁꯤ ꯏꯃꯔꯖꯦꯟꯁꯤ ꯇꯧꯕ ꯌꯥꯕ꯫ ꯃꯥꯅꯦ, ꯃꯥꯅꯦ꯫ ꯀꯣ? ꯍꯥꯏꯗꯤ ꯚꯥꯔꯠꯁꯤ ꯏꯃꯔꯖꯦꯟꯁꯤ ꯐꯥꯎ ꯆꯂꯥꯏꯕ ꯌꯥꯕ ꯄꯣꯠ ꯑꯃꯅꯦꯕ꯫ ꯂꯩ, ꯂꯩ꯫ ꯑꯇꯩ ꯑꯇꯩ ꯑꯦꯛꯁꯇꯔꯅꯦꯜ, ꯏꯟꯇꯔꯅꯦꯜ ꯁꯦꯀ꯭ꯌꯨꯔꯤꯇꯤꯒꯤ ꯋꯥ ꯅꯠꯇꯅ ꯐꯥꯏꯅꯥꯟꯁꯤꯌꯦꯜ ꯀ꯭ꯔꯥꯏꯁꯤꯁꯁꯦ ꯈ꯭ꯋꯥꯏꯗꯒꯤ ꯆꯥꯎꯕ꯫ ꯑꯁꯤꯕꯨ ꯃꯅꯤꯄꯨꯔꯗ ꯑꯩꯈꯣꯏ ꯚꯥꯞ ꯇꯥꯅꯍꯧꯗ꯭ꯔꯦꯅ ꯑꯃꯒ ꯑꯃꯒꯁꯨ ꯏꯟꯁꯤꯟꯗꯅ ꯂꯦꯡ ꯊꯦꯡꯅꯅ ꯀꯣꯛ ꯐꯥꯏꯇꯤꯡ ꯇꯧꯔ ꯃꯣꯏ ꯃꯁꯦꯟ ꯊꯦꯡꯒꯥꯏꯅꯕ, it is shameful, ꯌꯥꯝ ꯏꯀꯥꯏꯅꯤꯡꯉꯥꯏꯅꯤꯀꯣ꯫ ꯃꯔꯥꯜ ꯂꯩꯒꯦ ꯂꯩ, ꯒꯣꯔꯃꯦꯟ ꯑꯦꯖ ꯑꯦ ꯍꯣꯜ, ꯃꯔꯝꯗꯤ ꯃꯁꯤꯗ ꯃꯣꯔꯦꯜ ꯒ꯭ꯔꯥꯎꯟꯗ ꯃꯣꯏ ꯀꯔꯤꯒꯨꯝꯕ ꯈꯔ ꯃꯤꯌꯥꯝꯗꯀꯣ ꯑꯩꯈꯣꯏ ꯁꯣꯏꯈ꯭ꯔꯦ, ꯂꯥꯟꯈ꯭ꯔꯦ ꯀꯥꯏꯁꯦ ꯍꯥꯏꯕ ꯆꯨꯝꯃꯤ꯫ ꯑꯗꯨꯒ ꯑꯣꯐꯤꯁꯥꯔ ꯕꯨꯔꯣꯀ꯭ꯔꯦꯠꯁꯤꯡꯅ ꯇꯧꯔꯒꯁꯨ, ꯕꯨꯔꯣꯀ꯭ꯔꯦꯠ ꯍꯥꯏꯁꯦ ꯍꯥꯏꯔꯤꯕ ꯄꯕ꯭ꯂꯤꯛ ꯂꯤꯗꯔꯁꯤꯡ, ꯑꯩꯈꯣꯏꯒꯤ ꯃꯤꯌꯥꯝꯒꯤ ꯃꯤꯍꯨꯠꯁꯤꯡꯁꯤꯕꯨ ꯒꯥꯏꯗ ꯇꯧꯕ, ꯃꯣꯏꯒꯤ ꯑꯁꯣꯏ ꯑꯉꯥꯝ ꯀꯗꯥꯏ ꯂꯩꯒꯦ ꯁꯤꯁꯨ ꯆꯩꯉꯥꯛ ꯄꯤꯗꯅ ꯃꯁꯤꯗ ꯇꯧꯒꯗꯧꯕ ꯄꯣꯠꯁꯤꯅ ꯑꯩꯈꯣꯏꯒꯤ ꯐꯤꯔꯥꯟꯗꯤ ꯌꯥꯎꯗꯅ ꯐꯤꯔꯥꯟ ꯃꯈꯣꯛ ꯑꯃꯗ ꯉꯥꯎꯔꯒ ꯂꯩꯕ ꯕꯨꯔꯣꯀ꯭ꯔꯦꯠ ꯑꯣꯐꯤꯁꯥꯔꯁꯤꯡꯁꯦ, ꯃꯁꯤꯁꯨ ꯌꯥꯝ ꯆꯥꯎꯕ ꯃꯔꯥꯜ ꯂꯩꯔꯝꯃꯒꯗꯤ ꯀꯣ, ꯂꯦꯁꯟ ꯑꯃ ꯇꯧꯕ ꯐꯩꯌꯦꯅ ꯈꯜꯂꯤ꯫ ꯑꯗꯨꯅ ꯑꯩꯈꯣꯏ ꯄꯩꯁꯥ ꯍꯥꯏꯕꯁꯦ ꯅꯣꯡꯃꯇꯪ ꯑꯩꯈꯣꯏꯒꯤ ꯁꯤ ꯇꯧꯕ ꯃꯇꯝꯗ ꯁ꯭ꯇꯦꯠꯁꯤꯒꯤ ꯀꯌꯥꯝ ꯃꯥꯡꯖꯒꯗꯧꯔꯤꯅꯣ ꯍꯥꯏꯕꯁꯦ, ꯃꯁꯤ ꯑꯈꯪ ꯑꯍꯩꯁꯤꯡꯅ ꯁꯣꯏꯗꯅ ꯑꯗꯨꯝ ꯍꯌꯦꯡ ꯄꯨꯊꯣꯛꯅꯔꯛꯀꯅꯦꯅ ꯈꯟꯖꯩ꯫ ꯍꯧꯖꯤꯛꯀꯤ ꯂꯩꯔꯤꯕ ꯑꯩꯈꯣꯏꯒꯤ ꯄꯣꯂꯤꯇꯤꯛꯁꯁꯤꯒꯤ ꯃꯈꯥ ꯆꯠꯊꯔꯛꯄ ꯑꯣꯏꯅ ꯋꯥꯍꯪ ꯑꯝꯇꯪ ꯑꯩ ꯊꯝꯖꯍꯧꯅꯤꯡꯕ ꯍꯥꯏꯇꯥꯔꯦ꯫ ꯑꯩꯈꯣꯏꯒꯤ ꯁꯅꯥ ꯂꯩꯕꯥꯛꯇ ꯌꯥꯎꯔꯤꯕ ꯇꯥꯏꯁꯤꯟꯅꯧ ꯌꯥꯗ꯭ꯔꯒꯗꯤ ꯄ꯭ꯔꯁꯤꯗꯦꯟꯠ ꯔꯨꯜ ꯊꯝꯂꯕ ꯌꯥꯏ ꯍꯥꯏꯕ ꯑꯣꯕꯖꯔꯚꯔꯁꯤꯡꯒꯤ ꯋꯥꯈꯜꯂꯣꯟ ꯑꯃ ꯁꯨꯝ, ꯃꯣꯠꯅꯤ, ꯃꯁꯤ ꯇꯧꯒꯅꯤ ꯍꯥꯏꯕꯃꯛꯇꯤ ꯅꯠꯇꯦ, ꯑꯣꯄꯤꯅꯤꯌꯟ ꯐꯣꯡꯗꯣꯛꯆꯔꯛꯄꯅꯤ꯫ ꯑꯗꯨ ꯁ꯭ꯋꯥꯏꯁꯤꯗ ꯑꯩꯒꯥꯒꯤꯁꯨ ꯀꯔꯤ ꯋꯥꯈꯜ? ꯑꯩꯅ ꯈꯟꯖꯕꯗ ꯄ꯭ꯔꯁꯤꯗꯦꯟꯠ ꯔꯨꯜ ꯍꯥꯏꯁꯦ ꯋꯥꯈꯜꯒꯤ ꯋꯥꯅꯤ꯫ ꯍꯧꯖꯤꯛ ꯕꯦꯡꯒꯣꯜꯗ ꯌꯥꯝ ꯂꯥꯡꯉꯦꯅ ꯄ꯭ꯔꯁꯤꯗꯦꯟꯠ ꯔꯨꯜ ꯇꯧꯅꯕ ꯇꯧꯏ ꯀꯥꯏꯁꯦ, ꯄ꯭ꯔꯁꯤꯗꯦꯟꯠ ꯔꯨꯜ ꯍꯥꯏꯕꯁꯦ ꯍꯧꯖꯤꯛ ꯀꯥꯁꯃꯤꯔꯗ, ꯖꯝꯃꯨ ꯑꯦꯟ ꯀꯥꯁꯃꯤꯔꯗ ꯄ꯭ꯔꯁꯤꯗꯦꯟꯠ ꯔꯨꯜ ꯊꯝꯃꯤꯀꯣ꯫ ꯑꯩꯈꯣꯏꯒꯤ ꯃꯅꯤꯄꯨꯔꯒꯤ ꯁꯤꯒꯨꯝꯕ ꯀꯦꯁꯇ ꯄ꯭ꯔꯁꯤꯗꯦꯟꯠ ꯔꯨꯜ ꯊꯝꯕ ꯐꯥꯎꯒꯤꯗꯤ ꯑꯩꯈꯣꯏꯒꯤ ꯀꯔꯤ ꯍꯥꯏꯅꯤ, ꯈꯔ ꯍꯟꯊꯖꯕ ꯊꯥꯛꯀꯤ ꯑꯩ ꯋꯥꯉꯥꯡꯂꯣꯟ ꯑꯃ ꯑꯣꯏꯅ ꯍꯥꯏꯖꯕ ꯇꯥꯔꯦ꯫ ꯃꯗꯨꯃꯛꯇꯤ ꯑꯩꯒꯤ ꯋꯥꯈꯜꯗꯤ ꯌꯧꯕ ꯉꯝꯗꯦ, ꯃꯔꯝꯗꯤ ꯄ꯭ꯔꯁꯤꯗꯦꯟꯠ ꯔꯨꯜꯒ ꯂꯥꯛꯄ ꯌꯥꯕꯒꯤ ꯊꯥꯛꯇꯤ ꯂꯩꯇꯦ꯫ ꯃꯁꯤ ꯃꯤꯄꯥꯏꯍꯟꯅꯕ ꯍꯥꯏꯕꯁꯦ, ꯃꯗꯨꯅ ꯏꯟꯗꯥꯏꯔꯦꯛꯂꯤ ꯐꯕꯁꯨ ꯂꯩꯔꯝꯕ ꯌꯥꯏꯀꯣ, ꯑꯗꯨꯒ ꯐꯠꯇꯕꯁꯨ ꯂꯩꯌꯦꯕ꯫ ꯄ꯭ꯔꯁꯤꯗꯦꯟꯠ ꯔꯨꯜ ꯇꯧꯕ ꯃꯇꯝꯗ ꯂꯩꯕꯥꯛꯁꯦ ꯀꯥꯡꯈꯣꯡ ꯆꯥꯏꯗꯅ ꯇꯧꯔꯛꯀꯗꯧꯔꯤꯕ, ꯇꯧꯅꯤꯡꯕꯗ ꯇꯧꯕ, ꯐꯒꯦꯐꯥꯎ ꯐꯔꯣꯏ ꯇꯧꯕ ꯃꯤꯌꯥꯝꯒꯤ ꯃꯤꯍꯨꯠ ꯈꯔ ꯂꯩꯗꯅ ꯑꯩꯈꯣꯏꯒꯤꯅꯦ ꯍꯥꯏꯕ ꯑꯃ ꯀꯣ, ꯂꯩꯖꯕ ꯍꯥꯏꯕꯁꯦ ꯃꯁꯤ ꯌꯥꯝ ꯃꯔꯨ ꯑꯣꯏ꯫ ꯑꯗꯨꯒ ꯑꯩꯈꯣꯏꯒꯤ ꯀꯜꯂꯛꯄꯒꯤꯗꯃꯛꯇ ꯑꯩꯈꯣꯏꯒꯤ ꯌꯨꯝ ꯃꯩ ꯊꯥꯏ ꯍꯥꯏꯗꯣ, ꯃꯗꯨꯁꯨ ꯐꯠꯇꯦ꯫ ꯄ꯭ꯔꯁꯤꯗꯦꯟꯠ ꯔꯨꯜꯒꯤ ꯁꯤꯒꯨꯝꯕ ꯔꯤꯀꯣꯃꯦꯟꯗꯤ ꯇꯧꯍꯟꯅꯤꯡꯗꯦ꯫ ꯑꯗꯨꯅ ꯃꯗꯨꯒꯨꯝꯕꯁꯦ ꯍꯣꯏ, ꯑꯣꯏꯔꯛꯄ ꯌꯥꯕ ꯍꯥꯏꯕꯗꯨꯃꯗꯤ ꯑꯦꯅꯤ ꯇꯥꯏꯝ ꯑꯣꯏꯕ ꯌꯥꯏ, ꯑꯗꯨꯕꯨ ꯍꯧꯖꯤꯛꯀꯤ ꯂꯩꯔꯤꯕ ꯄꯣꯂꯤꯇꯤꯀꯦꯜ ꯀ꯭ꯔꯥꯏꯁꯤꯁ ꯑꯁꯤꯃꯛꯅ ꯄ꯭ꯔꯁꯤꯗꯦꯟꯠ ꯔꯨꯜ ꯂꯩꯕꯒꯤ ꯃꯑꯣꯡꯗꯤ ꯂꯩꯇꯦ꯫ ꯊꯥꯖꯕ ꯋꯥꯠꯂꯤ ꯍꯥꯏꯕ ꯋꯥꯐꯝꯗꯨꯅꯤ꯫ ꯃꯊꯪꯒꯤꯁꯤꯁꯨ ꯑꯩꯈꯣꯏ ꯑꯩꯒꯥꯟꯗꯤ ꯍꯥꯏꯐꯦꯠ ꯉꯁꯥꯏ ꯄꯟꯕꯤꯈ꯭ꯔꯦ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯣꯏꯒꯤ ꯐꯣꯡꯗꯣꯔꯛꯄ ꯍꯥꯏꯇꯥꯔꯦ, ꯏꯁꯨꯁꯤꯗ ꯍꯣꯏ, ꯍꯛꯊꯦꯡꯅꯅ ꯅꯠꯇ꯭ꯔꯒꯁꯨ ꯅꯥꯀꯣꯏꯅꯅ ꯃꯈꯣꯏꯒꯤ ꯑꯣꯏꯕ ꯋꯥꯈꯜꯂꯣꯟ ꯈꯔ ꯐꯣꯡꯗꯣꯛꯑꯒ ꯊꯝꯃꯛꯏ ꯍꯥꯏꯇꯥꯔꯦ꯫ ꯀꯣꯝꯂꯞꯅꯒꯗꯤ ꯍꯥꯏꯔꯤꯕ ꯑꯩꯈꯣꯏꯒꯤ ꯐꯥꯏꯅꯥꯟꯁꯤꯌꯦꯜ ꯀ꯭ꯔꯥꯏꯁꯤꯁꯁꯦ ꯒꯚꯔꯟꯃꯦꯟꯠꯅ ꯔꯦꯁꯄꯣꯟꯁꯤꯕꯜ ꯑꯣꯏꯒꯗꯕꯅꯤ ꯀꯥꯏꯅ ꯍꯥꯏꯔꯛꯄꯁꯨ ꯌꯥꯎꯏ꯫ ꯁ꯭ꯋꯥꯏꯁꯤꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯒꯤ ꯃꯈꯣꯏꯒꯤ ꯈꯣꯜꯂꯥꯎ, ꯃꯈꯣꯏꯒꯤ ꯔꯣꯜ, ꯅꯠꯇ꯭ꯔꯒ ꯃꯣꯏꯒꯤ ꯍꯥꯏꯕꯗ ꯆꯠꯀꯗꯕ, ꯆꯠꯂꯣꯏꯗꯕ ꯍꯥꯏꯕꯅꯆꯤꯡꯕ, ꯌꯥꯝ ꯈꯤꯇꯪ ꯋꯥꯈꯜ ꯋꯥꯈꯜꯂꯣꯟ ꯍꯣꯏ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯦ ꯑꯩꯈꯣꯏꯒꯤꯗꯤ ꯁꯥꯇ꯭ꯔꯒꯤ ꯑꯣꯔꯒꯅꯥꯏꯖꯦꯁꯟꯅ ꯌꯥꯝꯅ ꯀꯟꯕ ꯃꯇꯝ ꯑꯃ ꯂꯩꯔꯝꯕꯗꯣ ꯍꯧꯖꯤꯛꯇꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯅ ꯅꯠꯇ꯭ꯔꯦ ꯍꯥꯏꯇꯥꯔꯦ꯫ ꯂꯤꯃꯤꯇꯦꯁꯟꯁꯤ ꯁꯥꯇ꯭ꯔ ꯅꯠꯇꯕ ꯃꯌꯥꯝ ꯑꯃ, ꯑꯈꯪ ꯑꯍꯩ ꯃꯌꯥꯝ ꯑꯃꯁꯨ ꯌꯥꯎꯔꯕꯅꯤꯅ ꯌꯥꯝꯅ ꯑꯩꯈꯣꯏꯒꯤ ꯃꯄꯥꯡꯒꯜ ꯀꯜꯂꯤ꯫ ꯑꯩꯈꯣꯏ ꯃꯅꯤꯄꯨꯔꯒꯤ ꯆꯤꯡꯗꯁꯨ ꯅꯨꯡꯉꯥꯏ, ꯇꯝꯁꯨ ꯅꯨꯡꯉꯥꯏ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯃꯃꯤꯡ ꯈꯛꯇ ꯂꯩꯕ, ꯂꯦꯇꯔ ꯍꯦꯠꯅ ꯈꯕꯔꯗ ꯑꯩꯈꯣꯏꯒꯤ ꯀꯩꯅꯣ ꯑꯣꯏꯕ, ꯄ꯭ꯔꯦꯁ ꯔꯤꯂꯤꯁ ꯊꯥꯕ ꯀꯥꯡꯕꯨ, ꯍꯣꯏ, ꯍꯣꯏ꯫ ꯑꯗꯨꯅ ꯕꯟ ꯇꯧꯔꯅꯦꯅ ꯂꯥꯎꯊꯣꯛꯄꯗ ꯃꯅꯤꯄꯨꯔꯁꯦ ꯕꯟ ꯇꯧꯋꯦꯕ ꯍꯦꯛꯇ꯫ ꯍꯥꯏꯕꯗꯤ ꯁꯤꯚꯤꯜ ꯁꯣꯁꯥꯏꯇꯤ ꯍꯥꯏꯕ ꯃꯃꯤꯡꯁꯤꯗ ꯀꯌꯥꯃꯨꯛ ꯌꯥꯝꯅ ꯀꯩꯅꯣ ꯇꯧꯔꯒꯦꯗ꯫ ꯑꯗꯨꯕꯨ ꯁꯤꯒꯨꯝꯕ ꯊꯧꯅꯥ ꯐꯈ꯭ꯔꯕ ꯁꯤꯚꯤꯜ ꯁꯣꯁꯥꯏꯇꯤꯁꯤꯡꯁꯦ, ꯃꯁꯤꯅ ꯏꯂꯦꯛꯁꯟꯒꯤ, ꯍꯟꯗꯛꯀꯤ ꯍꯧꯈꯤꯕ ꯏꯂꯦꯛꯁꯟꯗꯀꯣ, ꯍꯣꯏ, ꯂꯣꯛ ꯁꯚꯥꯒꯤ ꯏꯂꯦꯛꯁꯟꯁꯤꯗ꯫ ꯂꯣꯛ ꯁꯚꯥ ꯏꯂꯦꯛꯁꯟꯗꯨꯗꯩꯗ ꯃꯣꯏꯅ ꯂꯥꯎꯔꯤ ꯄꯨꯝꯅꯃꯛꯁꯦ ꯑꯔꯦꯝꯕ ꯇꯥꯈ꯭ꯔꯦ ꯍꯥꯏꯅ ꯃꯤꯌꯥꯝꯅ ꯁꯤꯚꯤꯜ ꯁꯣꯁꯥꯏꯇꯤꯁꯤꯡꯒꯤ ꯃꯊꯛꯇ ꯉꯥꯡꯅꯩ꯫ ꯄꯦꯟꯗꯕ ꯈꯣꯜꯂꯥꯎ ꯑꯃꯗꯤ ꯑꯣꯄꯟꯂꯤ ꯊꯣꯛꯈ꯭ꯔꯦꯕ꯫ ꯍꯣꯏ, ꯍꯣꯏ꯫ ꯍꯧꯖꯤꯛ ꯐꯥꯎꯗ ꯅꯣꯏꯅ ꯇꯧꯔꯛꯄ ꯄꯨꯝꯅꯃꯛꯁꯦ ꯑꯩꯈꯣꯏ ꯇꯨꯡ ꯏꯟꯒꯗꯧꯕ ꯇꯜꯂꯦꯀꯣ ꯍꯥꯏꯕ ꯐꯥꯎꯒꯤ ꯊꯥꯛꯁꯦ ꯑꯉꯥꯡꯗꯒꯤ ꯑꯍꯟ ꯐꯥꯎꯗ ꯍꯥꯏꯅꯩ꯫ ꯍꯥꯏꯅꯩ꯫ ꯑꯗꯨꯅ ꯍꯧꯖꯤꯛ ꯁꯤꯚꯤꯜ ꯁꯣꯁꯥꯏꯇꯤꯅ ꯀꯔꯤꯒꯨꯝꯕ ꯈꯔ ꯃꯣꯠ ꯐꯣꯡꯗꯣꯛꯄ ꯅꯠꯇ꯭ꯔꯒ ꯊꯕꯛ ꯇꯧꯔꯛꯄꯗ ꯍꯧꯖꯤꯛꯇꯤ ꯄ꯭ꯔꯖꯥꯒꯤ ꯏꯍꯨꯟ, ꯃꯥꯒꯤ ꯄꯜꯁ ꯑꯁꯦ ꯃꯁꯤ ꯌꯥꯝ ꯀꯨꯞꯅ ꯈꯜꯂꯒ ꯃꯁꯤꯗ ꯑꯩꯈꯣꯏ ꯊꯕꯛ ꯇꯧꯈꯠꯄ ꯇꯥꯏ꯫ ꯑꯗ ꯁꯤꯚꯤꯜ ꯁꯣꯁꯥꯏꯇꯤ ꯍꯥꯏꯕꯁꯦ ꯃꯁꯤ ꯃꯇꯝ ꯃꯇꯝꯒꯤ ꯑꯍꯣꯡꯕꯁꯨ ꯂꯩꯒꯅꯤ, ꯃꯥꯒꯤ ꯑꯞ ꯑꯦꯟ ꯗꯥꯎꯟ꯫ ꯑꯗꯨ ꯁꯤꯆꯨꯋꯦꯁꯟꯅ ꯌꯥꯗꯗꯅ ꯐꯤꯕꯝꯁꯤ, ꯏꯂꯦꯛꯁꯟ ꯃꯇꯝꯗꯨꯗꯗꯤ ꯂꯦꯡꯕꯁꯨ ꯌꯥꯗꯕ, ꯀꯣꯗ ꯑꯣꯐ ꯀꯟꯗꯛ ꯂꯩꯕ ꯈꯣꯠꯄ ꯃꯌꯥꯝꯅꯁꯨ ꯑꯣꯏꯔꯝꯕ ꯌꯥꯏ꯫ ꯑꯗꯨꯅ ꯍꯧꯖꯤꯛ ꯑꯩꯈꯣꯏꯅ ꯖꯨꯟ 18ꯁꯤꯒꯤ ꯀꯩꯅꯣꯁꯤ ꯂꯥꯛꯀꯗꯧꯔꯦ꯫ ꯂꯥꯛꯀꯗꯧꯔꯦ, ꯍꯣꯏ꯫ ꯁꯤꯗꯒꯤ ꯑꯩꯈꯣꯏ ꯀꯩꯅꯣ ꯑꯃꯁꯨ ꯑꯃꯨꯛ ꯑꯅꯧꯕ ꯏꯅꯣꯠ ꯑꯃꯁꯨ ꯑꯃꯨꯛ ꯂꯥꯛꯄ ꯌꯥꯔꯤꯀꯣ꯫ ꯍꯣꯏ, ꯍꯣꯏ꯫ ꯑꯗꯨꯅ ꯃꯁꯤꯗ ꯑꯩꯈꯣꯏ ꯂꯩꯔꯤꯕ ꯏꯁꯨ ꯄꯨꯝꯅꯃꯛꯁꯦ ꯃꯁꯤ ꯑꯩꯈꯣꯏꯒꯤ ꯀꯔꯤꯅꯣꯃ ꯖꯨꯟ 18ꯁꯦ ꯍꯥꯏꯕ ꯅꯨꯃꯤꯠꯁꯤꯗ ꯑꯩꯈꯣꯏ ꯄꯨꯝꯅꯃꯛꯁꯦ ꯃꯤꯠ ꯃꯥꯏ ꯑꯃꯨꯛꯇꯪ ꯄꯥꯡꯍꯟꯕ ꯌꯥꯕꯒꯤ ꯅꯨꯃꯤꯠ ꯑꯃ ꯑꯣꯏꯕꯅꯤꯅ ꯃꯁꯤꯗ ꯑꯅꯧꯕ ꯋꯥꯁꯛ ꯑꯃ, ꯍꯣꯏ꯫ ꯍꯥꯏꯗꯤ ꯀꯔꯤꯒꯨꯝꯕ ꯄ꯭ꯔꯖꯥ ꯑꯃꯁꯨꯡ ꯁꯤꯚꯤꯜ ꯁꯣꯁꯥꯏꯇꯤꯒꯤ ꯃꯔꯛꯁꯤꯗꯩꯗ ꯂꯥꯛꯀꯗ꯭ꯔꯥ, ꯑꯗꯨꯒ ꯃꯗꯨꯃꯛꯅ ꯑꯩꯈꯣꯏ ꯋꯥꯁꯛ, ꯑꯀꯟꯕ ꯋꯥꯁꯛ ꯑꯃ ꯂꯧꯔꯒ ꯃꯤꯌꯥꯝꯒꯤ ꯑꯣꯏꯕ ꯈꯣꯡꯊꯥꯡꯁꯦ ꯁꯤꯚꯤꯜ ꯁꯣꯁꯥꯏꯇꯤꯅ ꯂꯤꯗ ꯇꯧꯕꯤꯌꯨ ꯍꯥꯏꯅ ꯑꯗꯨꯃꯥꯏꯅ ꯍꯥꯏꯖꯅꯤꯡꯉꯤ꯫ ꯍꯣꯏ꯫ ꯑꯩꯒ ꯃꯊꯪꯗ ꯑꯩꯈꯣꯏꯒꯤ ꯄꯣꯂꯤꯇꯤꯀꯦꯜꯒꯤ ꯂꯩꯉꯥꯛꯂꯣꯟꯒꯤ ꯑꯣꯏꯕꯗꯒꯤ ꯈꯤꯇꯪ ꯅꯥꯊꯩꯔꯒ, ꯉꯔꯥꯡꯁꯤ ꯑꯁꯤꯒꯨꯝꯕ ꯊꯧꯔꯝ ꯑꯃꯗ, ꯑꯩꯈꯣꯏ ꯊꯧꯔꯝꯁꯤꯒꯤ Bamboo Research and Product Development ꯍꯥꯏꯕ ꯋꯥꯔꯛꯁꯣꯞ ꯑꯃ ꯍꯥꯏꯇꯥꯔꯦ, ꯁ꯭ꯇꯗꯤ ꯀꯟꯚꯦꯟꯁꯟ ꯁꯦꯟꯇꯔꯗ ꯄꯥꯡꯊꯣꯛꯈꯤꯕꯗ ꯖꯨꯝ ꯀꯜꯇꯤꯚꯦꯁꯟꯒꯤ ꯃꯍꯨꯠꯇ ꯋꯥ ꯊꯥꯕꯅ ꯂꯝꯗꯝ ꯑꯁꯤꯒꯤ ꯁꯦꯟꯃꯤꯠꯂꯣꯟ ꯍꯦꯟꯒꯠꯄ ꯉꯝꯒꯅꯤ ꯍꯥꯏꯕ ꯑꯩꯈꯣꯏꯒꯤ ꯃꯤꯅꯤꯁꯇꯔ ꯁ꯭ꯌꯥꯝꯀꯨꯃꯥꯔꯒꯤ ꯋꯥꯐꯝ ꯑꯃ ꯏꯆꯦꯜ ꯑꯦꯛꯁꯄ꯭ꯔꯦꯁꯅ ꯀꯣꯠ ꯇꯧꯔꯤ꯫ ꯑꯗꯨꯒ ꯂꯝꯖꯤꯡꯕ ꯇꯥꯏꯝꯁꯇꯁꯨ ꯋꯥ ꯊꯥꯗꯨꯅ ꯁꯦꯟꯊꯣꯛ ꯂꯝꯕꯤ ꯂꯩꯍꯟꯅꯕ ꯍꯣꯠꯅꯁꯤ ꯍꯥꯏꯕ ꯁ꯭ꯌꯥꯝꯀꯨꯃꯥꯔꯒꯤ ꯁꯤꯒꯨꯝꯕ ꯀꯣꯠ ꯇꯧꯔꯒ ꯑꯩꯈꯣꯏ ꯐꯣꯡꯉꯤ꯫ ꯃꯅꯤꯄꯨꯔꯁꯤ ꯑꯣꯔ ꯅꯣꯔꯠ ꯏꯁꯁꯤ ꯑꯩꯈꯣꯏ ꯋꯥ ꯃꯔꯥꯡ ꯀꯥꯏꯅ ꯂꯩꯕ, ꯑꯗꯨꯒꯨꯝꯕ ꯅꯦꯆꯔꯦꯜ ꯔꯤꯁꯣꯔꯁꯦꯁ ꯌꯥꯝ ꯃꯔꯥꯡ ꯀꯥꯏꯅ ꯐꯪꯕ ꯑꯃ ꯑꯣꯏꯕꯅꯤꯅ, ꯍꯥꯏꯔꯤꯕ ꯋꯥꯐꯝꯁꯦ ꯀꯗꯥꯏ ꯐꯥꯎꯕ ꯑꯩꯈꯣꯏꯅ ꯂꯨꯝꯅ ꯂꯧꯕ ꯌꯥꯒꯦ? ꯃꯁꯤꯗꯤ ꯑꯩꯈꯣꯏ ꯕꯦꯝꯕꯨ ꯍꯥꯏꯅ ꯏꯪꯂꯤꯁꯇ ꯍꯥꯏꯔꯤꯕ, ꯑꯩꯈꯣꯏꯒꯤ ꯃꯅꯤꯄꯨꯔꯗꯅ ꯋꯥ, ꯋꯥꯁꯤ ꯃꯈꯜ ꯌꯥꯝ ꯌꯥꯝꯈ꯭ꯔꯦ ꯑꯩꯈꯣꯏ ꯁꯤꯗ꯫ ꯃꯅꯤꯄꯨꯔꯁꯦ ꯋꯥ, ꯑꯩꯈꯣꯏꯒꯤ ꯃꯥꯂꯦꯝꯗ ꯂꯩꯔꯤꯕ ꯋꯥ, ꯕꯦꯝꯕꯨ ꯃꯌꯥꯝꯁꯤ ꯃꯔꯛꯇ ꯃꯅꯤꯄꯨꯔꯁꯤꯁꯨ ꯅꯣꯔꯠ ꯏꯁ ꯔꯤꯖꯟ ꯃꯔꯨ ꯑꯣꯏꯅ ꯁꯤꯗꯩꯗ ꯋꯥ ꯃꯈꯜꯁꯤ ꯌꯥꯝ ꯂꯩꯈ꯭ꯔꯦ꯫ ꯑꯩꯈꯣꯏꯁꯤ ꯎꯗꯒꯤ ꯍꯦꯟꯅ ꯀꯟꯕ, ꯃꯄꯥꯡꯒꯜ ꯀꯟꯕ ꯋꯥ ꯂꯩ꯫ ꯎꯁꯤꯅ ꯃꯁꯛ ꯐꯖꯕ ꯑꯃ ꯇꯧꯕ, ꯑꯗꯒꯤ ꯁꯦꯝ ꯁꯥꯕꯗ ꯅꯨꯡꯉꯥꯏꯕꯒꯤ ꯋꯥꯅꯤ꯫ ꯍꯧꯖꯤꯛ ꯄꯨꯈ꯭ꯔꯤꯒ ꯐꯨꯟꯕꯗ ꯅꯠꯇ꯭ꯔꯒ ꯀꯩꯅꯣ ꯇꯧꯕꯗ ꯁꯥꯟꯅꯩꯕꯤ ꯋꯥꯁꯤꯅ ꯌꯨꯡꯅꯒ ꯌꯨꯡꯁꯤꯜꯂꯗꯤ ꯏꯟꯖꯤꯅꯤꯌꯥꯔꯅ ꯑꯦꯄ꯭ꯔꯨꯞ ꯇꯧꯔꯕꯅꯤꯅꯦ꯫ ꯁꯤꯒꯤ ꯊꯥꯛ ꯐꯥꯎꯗ ꯋꯥꯒꯤ ꯃꯄꯥꯡꯒꯜꯁꯦ ꯌꯣꯠꯇꯩꯁꯨ ꯍꯦꯟꯅ ꯀꯟꯕ ꯐꯤꯕꯝꯁꯤ ꯂꯥꯛꯑꯦꯕ꯫ ꯌꯣꯠꯇꯤ ꯀꯣꯜꯍꯤꯡ ꯆꯥꯏ, ꯋꯥꯗꯤ ꯀꯣꯜꯍꯤꯡ ꯆꯥꯗꯕꯒꯤ ꯐꯤꯕꯝ ꯂꯩ꯫ ꯌꯨꯝ ꯁꯥꯕꯗꯁꯨ ꯋꯥꯁꯤ ꯗꯔꯀꯥꯔ ꯑꯗꯨꯝ ꯂꯩꯔꯛꯄ꯫ ꯌꯣꯠꯀꯤ ꯃꯍꯨꯠ ꯁꯤꯜꯂꯛꯄ ꯌꯥꯕꯒꯤ ꯐꯤꯕꯝꯒ ꯐꯥꯎꯕ ꯌꯥꯝ ꯂꯩꯕ ꯖꯥꯠꯅꯤ꯫ ꯑꯗꯨꯅ ꯋꯥꯁꯤ ꯍꯦꯛ ꯌꯦꯟ ꯑꯃꯒꯤ ꯌꯦꯔꯨꯝꯗꯒꯤ ꯍꯧꯅ ꯌꯦꯟꯒꯤ ꯀꯥꯟꯅꯕ ꯐꯪꯕ ꯑꯗꯨꯃꯥꯏꯅ ꯋꯥ ꯄꯥꯝꯕꯤ ꯑꯁꯤꯒꯤ ꯃꯥꯒꯤ ꯑꯩꯈꯣꯏ ꯃꯔꯨ ꯑꯣꯏꯔꯤꯕ ꯑꯩꯈꯣꯏ ꯎꯁꯣꯏ ꯍꯥꯏꯅ ꯑꯩꯈꯣꯏꯒꯤ ꯇꯧꯔꯤꯕ ꯋꯥꯒꯤꯁꯦ, ꯋꯥꯒꯤꯗꯨ ꯎꯁꯣꯏ ꯍꯥꯏꯔꯦ, ꯎꯒꯤ ꯅꯠꯇ꯭ꯔꯒꯁꯨ ꯃꯁꯤꯗꯒꯤ ꯍꯧꯅ ꯆꯥꯕ ꯈꯣꯠꯄꯗꯤ ꯀꯩꯒꯤꯅꯣ, ꯋꯥ ꯑꯣꯏꯅ ꯍꯧꯔꯛꯄꯗꯁꯨ ꯋꯥꯗꯨꯒꯤ ꯃꯁꯥ ꯐꯥꯎꯕꯗꯁꯨ ꯁꯨꯝꯖꯤꯠ ꯑꯣꯏꯕ ꯌꯥꯕ, ꯁꯤꯡ ꯑꯣꯏꯕ ꯌꯥꯕ, ꯃꯅꯥꯗꯨ ꯐꯥꯎꯕꯗꯁꯨ ꯁꯤꯡ ꯑꯣꯏꯅ ꯑꯣꯏꯕ, ꯍꯥꯔ ꯑꯣꯏꯕ ꯌꯥꯕ, ꯆꯦ ꯁꯥꯕ ꯌꯥꯕ, ꯁꯟꯒꯨꯝꯕꯅꯤꯅꯦ ꯃꯥꯁꯦ꯫ ꯁꯟꯁꯦ ꯁꯟꯊꯤ ꯁꯟꯌꯨꯡꯗꯩꯅ ꯐꯥꯎꯕ ꯃꯥꯒꯤ ꯀꯥꯟꯅꯕ ꯄꯨꯝꯅꯃꯛ꯫ ꯑꯗꯨꯅ ꯁꯟꯕꯨ ꯏꯁꯣꯔꯅꯤ ꯍꯥꯏꯅꯔꯤꯁꯦ꯫ ꯑꯗꯨ ꯆꯩꯁꯨ ꯀꯟꯕꯤꯔꯤꯕ, ꯄꯪꯁꯨ ꯄꯪꯈ꯭ꯔꯕ, ꯑꯗꯨ ꯏꯁꯣꯔꯅꯁꯨ ꯑꯃꯨꯛ ꯈꯨꯔꯝꯕꯤꯑꯕ꯫ ꯁꯅꯥꯔꯩ ꯄꯔꯦꯡ ꯑꯃ ꯁꯤꯔꯒ ꯃꯦꯔꯥ ꯊꯥꯗ ꯄꯨꯖꯥ ꯇꯧꯋꯦ ꯍꯥꯏꯕ꯫ ꯁꯨꯃꯥꯏꯅ ꯇꯧꯅ ꯋꯥꯁꯤꯁꯨ ꯑꯩꯈꯣꯏꯒꯤꯗ, ꯋꯥꯒꯤꯁꯨ, ꯃꯩꯇꯩꯒꯤꯁꯨ ꯃꯔꯨ ꯑꯣꯏꯅ ꯋꯥꯁꯤꯕꯨ ꯄꯨꯖꯥ ꯇꯧꯔꯝꯕ ꯑꯗꯨꯒꯨꯝꯕ ꯑꯩꯈꯣꯏ ꯀꯜꯆꯔ ꯑꯃꯁꯨ ꯂꯩꯖꯔꯤꯕꯅꯦ꯫ ꯑꯗꯨꯅ ꯄꯣꯛꯄꯗꯩꯅ ꯁꯤ ꯐꯥꯎꯕꯁꯦ ꯋꯥ ꯗꯔꯀꯥꯔ ꯂꯩ꯫ ꯍꯧꯖꯤꯛ ꯁꯦꯡꯅ ꯍꯥꯏꯔꯕꯗ ꯄꯣꯄꯤ ꯄ꯭ꯂꯥꯟ ꯇꯧꯅ ꯀꯥꯅꯤ ꯊꯥꯗꯅ ꯈꯣꯠꯇꯅ ꯂꯩꯔꯤꯕ ꯃꯌꯥꯝꯁꯦ ꯃꯣꯏ ꯑꯣꯜꯇꯔꯅꯦꯇꯤꯞ ꯇꯧꯕ ꯃꯇꯝꯗ ꯉꯁꯥꯏꯒꯤ ꯖꯨꯝ ꯀꯜꯇꯤꯚꯦꯁꯟ ꯇꯧꯅ ꯑꯩꯈꯣꯏꯒꯤ ꯍꯥꯔ ꯆꯤꯡꯊꯣꯛꯇꯅ ꯈꯣꯠꯇꯅ ꯑꯃꯗ ꯑꯃꯨꯛ ꯍꯣꯡ, ꯑꯃꯗ ꯑꯃꯨꯛ ꯍꯣꯡ, ꯑꯗꯨꯒ ꯇꯦꯔꯦꯁ ꯀꯜꯇꯤꯚꯦꯁꯟ ꯇꯧꯕꯒꯤ ꯑꯋꯥꯕ ꯈꯔ ꯂꯩ꯫ ꯃꯁꯤꯗꯩꯁꯤꯗ ꯋꯥꯁꯤ ꯊꯥꯖꯤꯜꯂꯕ ꯑꯣꯏꯗꯤ ꯋꯥꯗꯨꯅ ꯐꯪꯒꯗꯧꯕꯗꯨ ꯆꯍꯤ ꯈꯨꯗꯤꯡꯒꯤ ꯃꯥꯗꯤ ꯄ꯭ꯔꯗꯛꯁꯟꯁꯤ ꯂꯩꯗꯧꯔꯤꯕꯅꯤ꯫ ꯑꯗꯨ ꯃꯇꯝ ꯑꯃꯗ ꯋꯥꯁꯤꯅ ꯁꯝꯕꯟꯁꯨ ꯑꯣꯏꯔꯝꯃꯤ, ꯂꯩꯄꯟꯁꯨ ꯑꯣꯏꯔꯝꯃꯤ꯫ ꯋꯥꯁꯤꯅ ꯑꯩꯈꯣꯏꯒꯤ ꯌꯥꯜꯂ ꯌꯥꯜꯂꯒ ꯑꯗꯨꯝ ꯆꯣꯡꯈꯠꯂꯛꯑꯒ ꯃꯥꯁꯦ ꯑꯆꯧꯕ, ꯑꯗꯨꯅ ꯎ ꯊꯥꯕꯗꯒꯤ ꯃꯥꯅ ꯍꯦꯟꯅ ꯀꯥꯟꯅꯕꯁꯦ ꯑꯩꯈꯣꯏ ꯂꯩꯌꯦꯅ ꯈꯜꯂꯤ꯫ ꯑꯗꯨꯅ ꯉꯔꯥꯡ ꯁ꯭ꯌꯥꯝꯀꯨꯃꯥꯔ ꯃꯟꯇ꯭ꯔꯤꯅ ꯐꯣꯔꯦꯁꯀꯤ ꯃꯇꯥꯡꯗ ꯉꯥꯡꯕꯤꯈꯤꯕꯁꯦ ꯌꯥꯝ ꯐꯩ꯫ ꯑꯗꯨꯒ ꯑꯩꯈꯣꯏꯒꯤ ꯃꯅꯤꯄꯨꯔꯗ ꯋꯥꯒ ꯂꯣꯏꯅꯅ ꯍꯧꯔꯤꯕ ꯑꯩꯈꯣꯏꯒꯤ ꯎꯁꯤꯡꯁꯦ ꯂꯣꯏꯅ ꯌꯥꯟꯊꯠꯂꯒ ꯕꯔꯃꯥꯔꯣꯝꯗꯒꯤ ꯍꯧꯖꯤꯛ ꯎ ꯀꯔꯕꯥꯔ ꯇꯧꯔꯤꯁꯦ ꯕꯔꯃꯥꯔꯣꯝꯗꯒꯤ ꯂꯣꯏꯅ ꯂꯩ ꯇꯧꯁꯤꯜꯂꯛꯑꯦ꯫ ꯑꯗꯨꯅ ꯎꯁꯦ ꯍꯧꯕ ꯌꯥꯕꯗꯨꯅ ꯌꯥꯔꯦ, ꯍꯧꯕ ꯌꯥꯔꯣꯏꯗꯕꯗꯤ ꯋꯥ ꯑꯣꯏꯅ ꯃꯍꯨꯠ ꯁꯤꯟꯖꯤꯜꯂꯕ꯫ ꯑꯩꯈꯣꯏꯒꯤ ꯚꯤꯂꯦꯖꯀꯤ ꯂꯩꯔꯤꯕ ꯈꯨꯡꯒꯪꯁꯤꯡꯗꯁꯨ ꯋꯥꯁꯤ ꯑꯗꯨꯝ ꯇꯧꯕꯅꯤ꯫ ꯁꯨꯃꯥꯏꯅ ꯇꯧꯅ ꯋꯥ ꯊꯥꯕ ꯍꯥꯏꯕꯁꯦ ꯃꯁꯤꯅ ꯐꯔꯅꯤꯆꯔꯗ ꯀꯔꯤꯗꯁꯨ ꯂꯣꯏꯅꯃꯛ ꯋꯥꯁꯤꯅ ꯁꯤꯖꯤꯟꯅꯕꯁꯦ ꯂꯣꯏ ꯌꯥꯔꯦꯕ꯫ ꯎꯒꯤ ꯃꯍꯨꯠꯇ ꯋꯥꯅ ꯐꯔꯅꯤꯆꯔ ꯑꯣꯏꯕ ꯌꯥꯔꯦ꯫ ꯃꯥꯅꯦ꯫ ꯑꯗꯨꯅ ꯃꯁꯤꯗꯤ ꯌꯥꯝ ꯐꯕ ꯄꯣꯠꯅꯤ, ꯃꯌꯥꯝꯅ ꯁꯍꯖꯣꯒ ꯄꯤꯁꯦꯅ ꯈꯜꯂꯤ꯫ ꯍꯣꯏ, ꯑꯩ ꯂꯣꯏꯁꯤꯜꯂꯛꯄꯗ ꯑꯔꯣꯏꯕ ꯑꯣꯏꯅ ꯍꯧꯖꯤꯛꯀꯤ ꯒꯥꯟꯙꯤ ꯍꯥꯏꯐꯦꯠ ꯄꯟꯕꯤꯈ꯭ꯔꯦ, ꯉꯁꯥꯏꯒꯤ ꯗꯦꯜꯂꯤꯗ ꯆꯠꯂꯤꯁꯤꯡꯁꯤ ꯑꯩꯈꯣꯏꯒꯤ ꯄꯥꯟꯗꯝ ꯑꯃꯒꯤ ꯃꯈꯥꯗ ꯆꯠꯄꯅꯤ, ꯑꯗꯨꯕꯨ ꯃꯌꯥꯝꯗꯗꯤ ꯑꯩꯈꯣꯏꯒꯤ ꯀꯩꯅꯣꯝ ꯑꯣꯏꯅ ꯎꯍꯟꯅꯅꯕꯒꯤꯁꯨ ꯇꯧꯋꯦꯅ ꯍꯥꯏꯐꯦꯠ ꯉꯁꯥꯏ ꯄꯟꯕꯤꯈꯤ ꯑꯗꯨꯃꯥꯏꯅ, ꯑꯩꯈꯣꯏꯒꯤ ꯑꯥꯔꯠ ꯑꯦꯟ ꯀꯜꯆꯔꯒꯤ ꯃꯤꯅꯤꯁꯇꯔ ꯖꯌꯦꯟꯇ ꯀꯨꯃꯥꯔꯅ ꯌꯨꯅꯤꯌꯟ ꯑꯥꯔꯠ ꯑꯦꯟ ꯀꯜꯆꯔꯒꯤ ꯃꯤꯅꯤꯁꯇꯔ ꯄ꯭ꯔꯍꯂꯥꯗ ꯁꯤꯡ ꯄꯇꯦꯜꯒ ꯎꯅꯔꯒ ꯋꯥꯔꯤ ꯁꯥꯟꯅꯕ ꯃꯇꯝꯗ ꯃꯅꯤꯄꯨꯔꯒꯤ ꯑꯥꯔꯠ ꯑꯦꯟ ꯀꯜꯆꯔ ꯆꯥꯎꯈꯠꯅꯅꯕ ꯀꯨꯞꯅ ꯈꯟꯅꯈ꯭ꯔꯦ ꯍꯥꯏꯕ ꯋꯥꯐꯝ ꯑꯃ ꯌꯥꯎꯔꯤ꯫ ꯑꯗꯨꯒ ꯑꯃꯗꯅ ꯑꯩꯈꯣꯏꯒꯤ ꯁ꯭ꯄꯣꯔꯠꯁ ꯌꯨꯅꯤꯚꯔꯁꯤꯇꯤꯒꯤ ꯃꯇꯥꯡꯗꯁꯨ CMꯅ ꯀꯤꯔꯦꯟ ꯔꯤꯖꯤꯖꯨꯒ ꯎꯅꯈ꯭ꯔꯒ ꯑꯩꯈꯣꯏ ꯍꯥꯏꯔꯤꯕ ꯊꯕꯛꯁꯤ ꯍꯧꯔꯒꯅꯤ ꯍꯥꯏꯕꯒꯤ ꯊꯥꯖꯕ ꯄꯤꯔꯛꯈ꯭ꯔꯦ ꯍꯥꯏꯕ ꯑꯩꯈꯣꯏꯒꯤ ꯁ꯭ꯄꯣꯔꯠꯁ ꯌꯨꯅꯤꯚꯔꯁꯤꯇꯤꯁꯤꯅ ꯑꯩꯈꯣꯏꯒꯤ ꯏꯆꯦꯜ ꯑꯦꯛꯁꯄ꯭ꯔꯦꯁꯇ, ꯑꯗꯨꯒ ꯉꯁꯥꯏꯒꯤ ꯑꯥꯔꯠ ꯑꯦꯟ ꯀꯜꯆꯔꯒꯤ ꯃꯇꯥꯡꯁꯤꯅ ꯄꯣꯛꯅꯐꯝꯗꯅꯤ ꯄꯟꯕꯤꯔꯤꯁꯦ꯫ ꯑꯩꯒ ꯂꯩꯔꯤꯕ ꯍꯧꯖꯤꯛꯀꯤ ꯏꯁꯨꯁꯤꯗꯩꯁꯤꯗꯩꯁꯤꯗ, ꯍꯣꯏ, ꯍꯧꯖꯤꯛ ꯇꯧꯔꯒꯅꯤ ꯍꯥꯏꯕ ꯑꯩꯈꯣꯏꯒꯤ ꯑꯥꯁꯥ ꯑꯃ ꯍꯥꯏꯒꯗ꯭ꯔꯥ, ꯍꯣꯞ ꯑꯃꯗꯤ ꯄꯤꯕꯤꯔꯛꯏ꯫ ꯑꯗꯨꯃꯛꯄꯨ ꯃꯔꯨꯑꯣꯏꯅ ꯁ꯭ꯄꯣꯔꯠꯁ ꯌꯨꯅꯤꯚꯔꯁꯤꯇꯤ ꯑꯁꯤ ꯑꯩꯈꯣꯏ ꯑꯗꯨꯝ ꯀꯨꯝ ꯄꯨꯗꯨꯅ ꯂꯩꯔꯕ, ꯍꯧꯖꯤꯛꯐꯥꯎ ꯑꯗꯨꯝ ꯃꯉꯝ ꯁꯥꯟꯅꯅ ꯂꯩꯕ ꯑꯃ ꯑꯣꯏꯕꯅꯤꯅ, ꯍꯥꯏꯔꯤꯕ ꯑꯩꯈꯣꯏ ꯑꯥꯔꯠ ꯑꯦꯟ ꯀꯜꯆꯔ ꯑꯃꯗꯤ ꯁ꯭ꯄꯣꯔꯠꯁ ꯌꯨꯅꯤꯚꯔꯁꯤꯇꯤꯒꯤ ꯃꯇꯥꯡꯁꯤꯗ ꯊꯝꯕꯤꯔꯛꯏꯕ ꯋꯥꯐꯝ, ꯐꯣꯡꯅꯔꯤꯕ ꯋꯥꯐꯝꯁꯤꯒꯤ ꯃꯇꯥꯡꯗ ꯈꯤꯇꯪ ꯋꯥꯈꯜꯂꯣꯟ ꯑꯩ ꯌꯥꯝ ꯅꯨꯡꯉꯥꯏ꯫ ꯃꯣꯏꯒꯤ ꯔꯥꯖꯅꯤꯇꯤꯒꯤ ꯑꯣꯏꯕ ꯆꯠꯄ ꯈꯣꯠꯄ, ꯑꯗꯒꯤ ꯒꯣꯔꯃꯦꯟꯒꯤ ꯑꯣꯏꯕ ꯄ꯭ꯔꯣꯒ꯭ꯔꯥꯝ ꯆꯠꯄ ꯄꯨꯝꯅꯃꯛ ꯂꯣꯏꯅꯃꯛꯇꯣ ꯃꯗꯨ ꯁꯥꯏꯗꯂꯥꯏꯟ ꯇꯧꯔꯦ ꯍꯥꯏꯔꯀꯥꯟꯗ, ꯑꯩꯈꯣꯏꯒꯤ ꯆꯤꯐ ꯃꯤꯅꯤꯁꯇꯔꯅ ꯀꯤꯔꯦꯟ ꯔꯤꯖꯤꯖꯨ ꯎꯅꯗꯅ ꯁ꯭ꯄꯣꯔꯠꯁꯀꯤ ꯀꯔꯤꯒꯤ ꯃꯅꯤꯄꯨꯔꯗ ꯁꯤ ꯇꯧꯅꯤ ꯍꯥꯏꯕꯁꯦ, ꯀꯤꯔꯦꯟ ꯔꯤꯖꯤꯖꯨꯗꯤ ꯃꯅꯤꯄꯨꯔ ꯃꯆꯥ ꯅꯠꯇ꯭ꯔꯒꯁꯨ ꯃꯅꯤꯄꯨꯔ ꯃꯆꯥꯗꯧꯅ ꯃꯌꯥꯝꯁꯤꯅ ꯑꯉꯥꯡꯗꯒꯤ ꯑꯍꯟ ꯐꯥꯎ ꯈꯪꯉꯕ, ꯄꯣꯂꯤꯇꯤꯀꯦꯜ ꯋꯥꯔꯀꯔ ꯄꯨꯝꯅꯃꯛꯅ ꯈꯪꯉꯕ, ꯑꯗꯨꯒꯨꯝꯕ ꯃꯅꯤꯄꯨꯔꯕꯨꯁꯨ ꯃꯥꯅ ꯅꯨꯡꯁꯤꯕꯒꯤ ꯃꯤꯠꯌꯦꯡꯁꯦ ꯑꯗꯨꯝ ꯎꯕ ꯑꯗꯨꯒꯨꯝꯕ ꯃꯤꯑꯣꯏ ꯑꯃꯅꯤ꯫ ꯑꯩꯈꯣꯏ ꯅꯣꯔꯠ ꯏꯁꯀꯤ, ꯑꯩꯈꯣꯏ ꯁꯛꯆꯨꯁꯨ ꯃꯥꯟꯅꯕ, ꯑꯩꯈꯣꯏꯅꯁꯨ ꯊꯣꯏꯗꯣꯛꯅ ꯀꯨꯏꯗꯦ, ꯑꯩꯈꯣꯏ ꯂꯝꯒꯤ ꯃꯤꯗꯧꯅ ꯈꯜꯂꯤ꯫ ꯑꯗꯣ ꯄ꯭ꯔꯍꯂꯥꯗ ꯁꯤꯡ ꯄꯇꯦꯜꯁꯤꯁꯨ ꯃꯅꯤꯄꯨꯔꯒꯤ ꯑꯦꯅꯤ ꯊꯧꯗꯣꯛ ꯋꯥꯊꯣꯛ ꯄꯨꯝꯅꯃꯛꯇ, ꯃꯅꯤꯄꯨꯔꯒꯤ ꯑꯩꯅ ꯈꯟꯕꯗ ꯑꯩꯈꯣꯏꯒꯤ ꯂꯨꯆꯤꯡꯕꯁꯤꯡꯒꯤ ꯆꯥꯛꯈꯨꯝ ꯄꯨꯝꯅꯃꯛꯇ ꯑꯩꯈꯣꯏꯒꯤ ꯗꯤꯅꯔ ꯆꯥꯃꯤꯟꯅꯔꯝꯕꯅꯦꯅ ꯈꯜꯂꯤ꯫ ꯑꯁꯨꯃꯥꯏꯅ ꯇꯧꯅ ꯃꯅꯤꯄꯨꯔꯒꯤ ꯑꯦꯟꯁꯥꯡ ꯃꯊꯦꯜꯗꯒꯤ ꯑꯃ ꯈꯪꯗꯦ, ꯄꯨꯝꯅꯃꯛꯁꯦ ꯑꯗꯨꯒꯨꯝꯕ ꯈꯪꯂꯕ ꯑꯃꯅ ꯃꯅꯤꯄꯨꯔꯒꯤ ꯂꯩꯔꯤꯕ ꯀꯜꯆꯔꯒꯤ, ꯑꯗꯨꯒ ꯃꯅꯤꯄꯨꯔꯒꯤ ꯃꯥꯂꯦꯝꯗ ꯈꯪꯉꯕ ꯁ꯭ꯄꯣꯔꯠꯁ, ꯀꯜꯆꯔ ꯑꯅꯤꯃꯛꯀꯤ ꯃꯟꯇ꯭ꯔꯤꯁꯦ ꯑꯩꯈꯣꯏꯒꯤ ꯁꯦꯟꯇ꯭ꯔꯦꯜ ꯀꯩꯅꯣꯗ, ꯃꯟꯇ꯭ꯔꯤ ꯃꯟꯗꯣꯜꯗ ꯌꯥꯎꯔꯛꯇꯅ ꯇꯧꯕꯁꯦ ꯑꯩꯈꯣꯏꯒꯤꯗꯤ ꯌꯥꯝ ꯐꯩꯌꯦꯅ ꯈꯜꯂꯤ꯫ ꯑꯩꯈꯣꯏꯕꯨꯁꯨ ꯈꯪꯕ, ꯑꯩꯈꯣꯏꯕꯨ ꯁꯨꯡꯈꯪ ꯈꯪꯗꯕ ꯇꯧꯔꯝꯃꯒꯗꯤ ꯑꯩꯈꯣꯏ ꯑꯃꯨꯛ ꯅꯩꯅꯕ ꯑꯃ ꯆꯪꯉꯤ꯫ ꯑꯗꯨꯅ ꯃꯈꯣꯏꯒꯨꯝꯕ ꯃꯤꯑꯣꯏ ꯑꯃꯗ ꯁ꯭ꯔꯤ ꯖꯌꯦꯟꯇ ꯀꯨꯃꯥꯔ ꯍꯧꯖꯤꯛ NPPꯒꯤ ꯃꯟꯇ꯭ꯔꯤ ꯑꯣꯏꯔꯤꯕꯅꯤ, ꯂꯧꯊꯣꯛ ꯂꯧꯁꯤꯟꯒꯤ ꯌꯥꯝ ꯇꯧꯅꯔꯤꯕ ꯏꯔꯥꯡꯗꯣ ꯈꯔꯈꯩ ꯁꯣꯔ ꯍꯣꯟꯗꯣꯛꯄ ꯃꯥꯜꯂꯤ NPP ꯔꯣꯝꯒꯤ ꯁꯥꯏꯠꯇ꯫ ꯑꯗꯨꯒ ꯃꯗꯩꯗ ꯃꯟꯇ꯭ꯔꯤꯒꯤ ꯑꯣꯏꯕ ꯊꯕꯛ, ꯑꯗꯒꯤ ꯑꯩꯈꯣꯏꯒꯤ ꯀꯩꯅꯣꯅ, ꯂꯦꯠꯄꯥꯎ ꯍꯥꯎꯀꯤꯞ, ꯑꯩꯈꯣꯏꯒꯤ ꯃꯟꯇ꯭ꯔꯤꯅꯁꯨ ꯀꯤꯔꯦꯟ ꯔꯤꯖꯤꯖꯨ ꯎꯅꯕꯒꯤꯒꯁꯨ ꯌꯥꯎꯏ꯫ ꯑꯗꯨꯅ ꯃꯟꯇ꯭ꯔꯤꯁꯤꯡ ꯎꯅꯗꯅ ꯑꯗꯨꯒꯨꯝꯕ ꯂꯩꯕꯥꯛꯀꯤ ꯑꯣꯏꯕ ꯀꯥꯟꯅꯕ ꯈꯔ ꯄꯨꯔꯛꯄ ꯍꯥꯏꯕꯁꯦ, ꯀꯩꯊꯦꯜ ꯆꯠꯂꯨꯔꯀꯥꯟꯗ ꯑꯍꯥꯎꯕ ꯉꯥꯃꯣꯛ, ꯑꯉꯥꯡꯅ ꯆꯥꯅꯤꯡꯕ ꯉꯥꯃꯣꯛ ꯄꯨꯔꯛꯄ ꯑꯗꯨꯃꯥꯏꯅ ꯑꯐꯕ ꯄꯥꯎ ꯄꯨꯔꯛꯄ, ꯑꯐꯕ ꯃꯅꯤꯄꯨꯔꯒꯤ ꯌꯥꯏꯐ ꯊꯧꯔꯥꯡ ꯄꯨꯈꯠꯂꯛꯄ ꯍꯥꯏꯕꯁꯦ ꯍꯌꯦꯡ ꯃꯟꯇ꯭ꯔꯤꯁꯤꯡꯅ ꯏꯝꯐꯥꯜꯗ ꯂꯥꯛꯑꯀꯥꯟꯗ ꯁꯣꯏꯗꯅ ꯄ꯭ꯔꯦꯁꯇ ꯐꯣꯡꯗꯣꯔꯛꯀꯅꯦꯅ ꯑꯩ ꯑꯗꯨꯃꯥꯏꯅ ꯊꯝꯖꯅꯤꯡꯉꯤ꯫ ꯌꯥꯝ ꯅꯨꯡꯉꯥꯏꯖꯩ꯫ ꯑꯁꯤ ꯑꯩꯒ ꯂꯩꯍꯥꯊꯧꯕꯝ ꯁꯔꯠꯆꯟꯗ꯭ꯔꯅ ꯂꯦꯡꯁꯤꯟꯕꯤꯔꯒ ꯇꯣꯝ TVꯒꯤ The Morning Talk Raising the Voice ꯍꯥꯏꯔꯤꯕ ꯊꯧꯔꯝꯁꯤꯗꯩꯁꯤꯗ ꯉꯁꯤ ꯐꯣꯡꯅꯔꯤꯕ ꯄꯥꯎꯆꯦꯁꯤꯡꯗ ꯌꯥꯎꯔꯤꯕ ꯑꯍꯥꯟꯕ ꯂꯩꯃꯥꯏꯗ ꯐꯣꯡꯅꯔꯤꯕ ꯃꯔꯨꯑꯣꯏꯕ ꯄꯥꯎꯁꯤꯡꯁꯤꯒꯤ ꯃꯇꯥꯡꯗ ꯑꯩꯒꯤ ꯑꯣꯏꯕ ꯋꯥꯈꯜꯂꯣꯟ ꯈꯔ ꯊꯝꯕꯤꯔꯝꯕ ꯑꯩꯒꯕꯨ ꯑꯃꯨꯛ ꯍꯟꯅ ꯇꯧꯕꯤꯃꯜ ꯈꯪꯕ ꯎꯠꯆꯔꯤ꯫ ꯂꯣꯏꯅ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯗ ꯇꯣꯝ TVꯒꯤ The Morning Talk Raising the Voice ꯂꯣꯏꯁꯤꯟꯖꯕꯒ ꯂꯣꯏꯅꯅ ꯃꯤꯠꯌꯦꯡ ꯇꯥꯕꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫